ꯑꯍꯥꯟꯕꯃꯛꯇꯗ ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯃꯆꯥ ꯑꯁꯤꯕꯨ ꯊꯥꯕꯤꯔꯛꯄꯅ ꯑꯥꯁꯥ ꯎꯔꯤꯄꯣꯛ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ, ꯊꯥꯕꯂꯩ꯫ ꯏꯃꯨꯡꯒꯤ ꯊꯕꯛ ꯏꯪꯈꯥꯡ ꯃꯌꯥꯝ ꯑꯃ ꯂꯣꯏꯁꯤꯜꯂꯒ ꯃꯆꯥ ꯑꯍꯨꯝꯗꯣ ꯏꯔꯨꯖꯕꯤꯒꯦ ꯇꯧꯔꯤ꯫ ꯃꯆꯥ ꯑꯍꯟꯒ ꯑꯇꯣꯝꯕꯒꯗꯣ ꯀꯟꯅ ꯈꯠꯅꯔꯛꯏ꯫ ꯑꯩꯒꯤ ꯁꯅꯄꯣꯠ ꯃꯥꯅ ꯄꯥꯏꯈ꯭ꯔꯦ ꯄꯤꯌꯨ ꯌꯥꯗꯦ ꯍꯥꯏꯅ ꯊꯥꯕꯂꯩꯅ, "ꯋꯥꯗ ꯋꯥꯕꯒ ꯅꯣꯏꯕꯨ ꯉꯥꯏꯍꯥꯛꯇ ꯇꯨꯃꯤꯟ ꯂꯩꯌꯨ ꯀꯩꯗꯧꯕꯒꯦ? ꯏꯔꯨꯖꯔꯁꯤ ꯂꯥꯛꯑꯣ, ꯏꯁꯤꯡ ꯑꯁꯥꯕꯁꯤꯗ ꯂꯩꯔꯦ, ꯂꯥꯛꯑꯣ ꯂꯥꯛꯑꯣ, ꯀꯅꯥ ꯍꯥꯟꯅ ꯂꯨꯖꯅꯤ?" ꯑꯁꯨꯝꯅ ꯊꯥꯕꯂꯩ ꯃꯆꯥꯁꯤꯡꯗꯣ ꯏꯔꯨꯖꯕꯤꯒꯦ ꯀꯟꯅ ꯂꯥꯡꯂꯤꯉꯩꯗ ꯃꯅꯦꯝꯕꯣꯛ ꯀꯩꯅꯥꯍꯟꯕꯤ ꯆꯥꯛ ꯍꯦꯛ ꯇꯣꯛꯄꯒ ꯃꯈꯨꯠ ꯐꯥꯎ ꯀꯪꯗ꯭ꯔꯤꯉꯩꯗ ꯐꯃꯨꯡꯗ ꯀꯥꯈꯠꯈ꯭ꯔꯕꯅꯤ꯫ ꯉꯥꯏꯍꯥꯛꯇ ꯇꯨꯝꯒꯦ ꯍꯥꯏꯅ ꯊꯥꯕꯂꯩ ꯇꯞꯅ ꯁꯣꯜꯂꯤ꯫ ꯀꯔꯤ ꯇꯧꯕꯗꯕꯨ ꯋꯥꯔꯤꯕꯅꯣ ꯈꯪꯗꯦꯅꯦ꯫ ꯉꯥꯏꯍꯥꯛꯇ ꯑꯣꯏꯔꯁꯨ ꯑꯉꯥꯡꯁꯦ ꯂꯧꯊꯣꯛꯄꯤꯕ ꯌꯥꯏꯗꯅ꯫ ꯑꯃ ꯏꯔꯨꯖꯔꯤꯉꯩꯗ ꯑꯅꯤꯁꯤꯗꯤ ꯑꯃꯨꯛ ꯃꯣꯠꯂꯒ ꯂꯩꯔꯝꯃꯅꯤ꯫ ꯍꯥꯏꯔꯨꯔꯁꯨ ꯑꯩꯗꯤ ꯑꯉꯥꯡ ꯁꯦꯟꯅꯕ ꯍꯩꯖꯗꯦ ꯍꯥꯏꯔꯛꯀꯅꯤ꯫ ꯑꯗꯨ ꯑꯣꯏꯔꯗꯤ ꯏꯃꯨꯡꯁꯤꯒꯤ ꯊꯕꯛꯁꯦ ꯈꯔ ꯇꯧꯕꯤꯔꯣꯗꯅ꯫ ꯑꯗꯨꯁꯨ ꯅꯠꯇꯦ, ꯑꯉꯥꯡꯁꯤꯗ ꯆꯩꯕꯒ ꯉꯥꯡꯕꯒ꯫ ꯌꯦꯡꯉꯨ, ꯏꯃꯨꯡꯗ ꯏꯁꯧ ꯂꯥꯡꯕ ꯃꯈꯣꯜ ꯑꯃ ꯇꯥꯔꯤ, ꯁꯣꯏꯗꯅ ꯆꯩꯔꯝꯃꯅꯤ꯫ ꯏꯃꯨꯡꯗ ꯁꯥꯟꯅꯍꯧꯕꯅꯦ ꯑꯉꯥꯡ ꯑꯅꯤꯗꯣ, ꯑꯃꯗꯤ ꯁꯤꯗ ꯑꯩꯅꯥꯛꯇ ꯏꯔꯨꯖꯒꯦꯅ ꯂꯩꯔꯦꯗꯅ꯫ ꯔꯥꯁꯤꯅ, "ꯃꯤꯅ ꯉꯥꯏꯍꯥꯛꯇ ꯄꯣꯊꯥꯒꯦ ꯇꯧꯕꯁꯤꯗ ꯑꯃꯨꯛ ꯂꯥꯡꯈꯠꯂꯛꯑꯅꯤ꯫ ꯑꯉꯥꯡ ꯑꯃ ꯑꯣꯏꯕꯒꯤ ꯇꯨꯃꯤꯟꯅ ꯐꯝꯃꯒ ꯂꯩꯇꯦꯅꯦ꯫ ꯐꯠꯈꯤꯗ꯭ꯔꯕ ꯃꯆꯥ ꯉꯥꯛꯇꯅꯤ꯫ ꯅꯣꯏ ꯃꯥꯏꯅ ꯇꯧꯕ ꯑꯉꯥꯡ ꯑꯃꯇ ꯎꯖꯔꯛꯇ꯭ꯔꯤꯅꯦ ꯏꯃꯤꯠꯁꯤꯗ꯫ ꯑꯉꯥꯡ ꯐꯅ ꯌꯥꯝꯅꯁꯨ ꯊꯦꯡꯅꯔꯛꯏ." ꯅꯣꯡꯌꯥꯏꯅ, "ꯏꯃꯥ, ꯑꯉꯥꯡꯗꯕꯨ ꯂꯥꯡꯗ꯭ꯔꯗꯤ ꯏꯃꯥꯅ ꯑꯩꯈꯣꯏꯅ ꯂꯥꯡꯒꯗ꯭ꯔꯣ? ꯑꯉꯥꯡ ꯍꯥꯏꯁꯤꯗꯤ ꯈꯔ ꯁꯥꯟꯅꯕ, ꯈꯔ ꯂꯥꯡꯕ ꯍꯥꯏꯁꯤꯗꯤ ꯍꯧꯅꯁꯥꯅꯤ꯫ ꯑꯉꯥꯡꯗꯤ ꯂꯥꯏꯅ ꯍꯥꯏꯅꯔꯤꯕꯅꯤ." "ꯏꯕꯨꯡꯉꯣ, ꯅꯣꯏꯒꯤ ꯅꯆꯥꯁꯤꯡꯁꯤꯗꯤ ꯂꯥꯏ ꯑꯣꯏꯔꯁꯨ ꯃꯇꯥ ꯑꯃꯒꯤ ꯂꯥꯏꯅꯤ, ꯈꯔ ꯈꯤꯠ ꯍꯦꯜꯂꯤ꯫ ꯃꯌꯥꯝꯒ ꯏꯃꯥꯟ ꯍꯦꯛ ꯃꯥꯟꯅꯗꯦ꯫ ꯃꯤꯒꯤꯁꯨ ꯑꯉꯥꯡ ꯐꯅꯌꯥꯝ ꯂꯩ, ꯁꯨꯃꯥꯏꯅ ꯑꯃꯇ ꯇꯧꯗꯦ꯫ ꯑꯩꯈꯣꯏ ꯏꯆꯥꯁꯤꯡꯁꯦ ꯁꯨꯃꯥꯏꯅ ꯑꯃꯠꯇ ꯍꯦꯛ ꯇꯧꯖꯔꯛꯇꯦ." "ꯑꯗꯨꯅꯔ ꯌꯨ ꯇꯞꯇꯥꯏ ꯊꯛꯆꯤꯜꯂꯒ ꯏꯃꯥꯗ ꯑꯣꯟꯁꯤꯜꯂꯒ ꯃꯇꯤꯟ ꯆꯤꯠꯆꯤꯜꯂꯤꯕ? ꯊꯥꯡ ꯄꯥꯏꯔꯒ ꯍꯥꯠꯀꯦ ꯇꯧꯕꯗꯒꯤ ꯌꯨꯝꯗ ꯂꯩ ꯉꯝꯗꯗꯅ ꯁ꯭ꯋꯥꯏꯗ ꯑꯊꯥꯞꯄꯁꯤꯗ ꯆꯦꯜꯂꯛꯑ ꯂꯩꯔꯤꯁꯦ? ꯑꯗꯨꯅ ꯆꯥꯎꯔꯀꯥꯟꯗ ꯌꯨ ꯊꯛꯆꯤꯜꯂꯒ ꯇꯧꯕꯅꯤꯗꯅ꯫ ꯄꯤꯛꯂꯤꯀꯥꯟꯗꯗꯤ ꯐꯈ꯭ꯔꯕꯖꯥꯠꯅꯤ꯫ ꯅꯣꯏꯒꯤ ꯅꯆꯥꯁꯤꯡꯁꯤꯒ ꯑꯃꯠꯇ ꯍꯦꯛ ꯃꯥꯟꯅꯗꯦ꯫ ꯏꯕꯨꯡꯉꯣ, ꯅꯆꯥꯗꯣ ꯄꯤꯛꯂꯤꯀꯥꯟꯗ ꯈꯔ ꯋꯥꯔꯛꯑꯣ ꯍꯥꯏꯕꯅꯤ, ꯆꯥꯎꯔꯀꯥꯟꯗ ꯋꯥꯔꯛꯄ ꯌꯥꯔꯣꯏꯌꯦ ꯍꯥꯏꯕꯤꯗꯦ ꯍꯥꯏꯅꯤ꯫ ꯑꯁꯨꯛ ꯄꯤꯛꯈ꯭ꯔꯕ, ꯆꯍꯤ 5 ꯐꯥꯎ ꯐꯥꯗ꯭ꯔꯤꯕ ꯑꯉꯥꯡ ꯃꯌꯥꯝꯁꯤꯔ ꯏꯃꯥꯅ ꯋꯥꯔꯛꯑꯣ ꯍꯥꯏꯔꯤꯁꯦ? ꯄꯤꯁꯛ ꯄꯤꯛꯂꯤꯉꯩꯁꯤꯗ ꯆꯩꯒꯤ ꯑꯀꯤꯕ ꯍꯥꯏꯗꯣ ꯈꯪꯍꯟꯍꯧꯒꯗꯕꯅꯤ꯫ ꯅꯇꯩ ꯅꯅꯥꯎ ꯆꯪꯗꯅ ꯑꯉꯥꯡꯗꯣ ꯀꯟꯈꯠꯄꯗꯒꯤ ꯑꯐꯕ ꯑꯃꯠꯇ ꯑꯣꯏꯔꯛꯇ꯭ꯔꯦꯗꯅ ꯍꯧꯖꯤꯛꯇꯤ꯫ ꯃꯥꯡ ꯇꯥꯛꯅꯕ ꯄꯣꯛꯄ ꯃꯆꯥ ꯑꯣꯏꯅ ꯂꯣꯏꯅ ꯍꯦꯛ ꯇꯧꯔꯗꯅ." ꯊꯥꯕꯂꯩ ꯃꯆꯥ ꯑꯍꯟꯗꯣ ꯏꯔꯨꯖꯕ ꯂꯣꯏꯔꯒ ꯃꯐꯤ ꯃꯔꯣꯟ ꯁꯦꯠꯄꯤꯔꯒꯦ ꯍꯥꯏꯅ ꯏꯃꯨꯡꯗ ꯆꯪꯂꯛꯄꯗ ꯃꯅꯦꯝꯕꯣꯛꯅ ꯉꯥꯡꯕ ꯋꯥꯍꯩꯗꯨ ꯍꯦꯛ తాꯔꯨꯔꯦ꯫ ꯃꯥꯁꯨ ꯃꯆꯥ ꯁꯣꯛꯂꯛꯄꯗꯨꯗꯤ ꯃꯊ꯭ꯋꯥꯏ ꯁꯣꯛꯂ ꯃꯥꯜꯂꯤ꯫ ꯅꯍꯥꯟꯈꯩꯗꯤ ꯇꯨꯃꯤꯟꯅ ꯑꯗꯨꯝ ꯂꯩꯕꯅꯤ꯫ "ꯀꯔꯤ ꯋꯥꯇꯥꯅꯣꯗ ꯏꯃꯥ? ꯑꯉꯥꯡꯗꯕꯨ ꯑꯗꯨꯃꯥꯏ ꯍꯥꯏꯅꯕ꯭ꯔꯣ? ꯅꯪꯅ ꯆꯥꯒꯤ ꯃꯑꯣꯡ ꯃꯇꯧꯁꯤꯅ ꯍꯥꯏꯕꯅꯤꯅꯦ ꯏꯕꯦꯝꯃ꯫ ꯑꯉꯥꯡꯅ ꯈꯔ ꯁꯥꯟꯅꯖꯕ, ꯈꯔ ꯂꯥꯡꯖꯕꯁꯤꯕꯨ ꯀꯌꯥꯝ ꯀꯥꯏꯔꯒꯦ? ꯑꯩꯈꯣꯏꯗꯤ ꯂꯥꯡꯕ, ꯆꯥꯏꯕ, ꯏꯃꯨꯡ ꯃꯅꯨꯡ ꯃꯣꯠꯄꯁꯤ ꯍꯩꯅꯖꯗꯦꯅꯦ꯫ ꯅꯣꯏꯗꯤ ꯌꯥꯝ ꯍꯩꯅꯩ." ꯊꯥꯕꯂꯩꯅ, "ꯁꯝ ꯐꯥꯎ ꯍꯥꯠꯄ ꯁꯪꯗꯗꯅ ꯑꯉꯥꯎꯕꯤ ꯃꯥ ꯂꯩꯔꯕ ꯑꯩꯅ ꯏꯃꯨꯡ ꯃꯅꯨꯡ ꯅꯥꯜꯍꯟꯕ ꯀꯗꯥꯏꯗ ꯉꯝꯗꯧꯔꯤꯒꯦ? ꯑꯉꯥꯡꯅ ꯁꯥꯟꯅꯕ ꯂꯣꯏꯔꯀꯥꯟꯗ ꯏꯔꯦꯟꯖꯅ ꯂꯣꯏꯁꯤꯜꯂꯒ ꯂꯣꯏꯔꯦ꯫ ꯍꯦꯛ ꯆꯥꯏꯔꯤ ꯈꯨꯗꯤꯡꯒꯤ ꯇꯥꯟꯅꯗꯅ ꯀꯅꯥꯅ ꯂꯣꯏꯁꯤꯟ ꯉꯝꯗꯧꯔꯤꯒꯦ? ꯄꯨꯝꯆꯥꯏ ꯆꯥꯏ ꯂꯩꯔꯤꯉꯩꯗ ꯌꯨꯝꯁꯤꯗ ꯃꯤꯒ ꯂꯥꯛꯑꯗꯤ ꯐꯖꯔꯦꯅꯦ ꯑꯗꯨꯗꯤ꯫ ꯃꯤꯒꯤꯁꯨ ꯑꯉꯥꯡ ꯂꯩꯔꯤ ꯉꯥꯛꯇꯅꯤ, ꯅꯣꯏ ꯁꯨꯃꯥꯏꯅ ꯑꯃꯠꯇ ꯍꯦꯛ ꯇꯧꯗꯦ꯫ ꯑꯩꯈꯣꯏꯒꯤ ꯑꯉꯥꯡꯁꯤꯡꯁꯤꯅ ꯈꯔ ꯈꯤꯠ ꯍꯦꯜꯂꯤ ꯐꯠꯇꯕ." ꯊꯥꯕꯂꯩꯗꯣ ꯌꯥꯝ ꯀꯟꯅ ꯁꯥꯎꯔ ꯃꯥꯜꯂꯤ꯫ ꯈꯣꯟ ꯀꯜꯂꯞꯅ ꯍꯥꯏꯔꯛꯏ, "ꯑꯣ, ꯃꯤꯒꯤꯗꯤꯅꯦ ꯃꯆꯥꯁꯤꯡꯗꯣ ꯃꯄꯨ ꯃꯕꯦꯟ ꯆꯪꯗꯅ ꯅꯨꯡꯁꯤꯅ ꯇꯧꯕ, ꯁꯥꯟꯅꯄꯣꯠ ꯃꯌꯥꯝ ꯑꯃ ꯂꯩꯕꯤꯗꯅ ꯁꯥꯟꯅꯍꯟꯕ꯫ ꯑꯩꯈꯣꯏꯒꯤꯁꯤꯅ ꯀꯧꯇꯥ ꯈꯔ ꯁꯥꯟꯅꯍꯟ, ꯆꯦꯔꯪ ꯈꯔ ꯁꯥꯟꯅꯍꯟ ꯇꯧꯕ, ꯑꯗꯨꯁꯨ ꯃꯅꯤꯡ ꯃꯈꯥ ꯇꯝꯅ ꯁꯥꯟꯅꯍꯟꯗ꯭ꯔꯤꯕ꯫ ꯅꯍꯥꯟꯁꯨ ꯑꯉꯥꯡꯒꯤ ꯁꯥꯟꯅꯄꯣꯠ ꯂꯩꯔꯒ ꯃꯣꯠꯈꯤꯕ ꯇꯥꯔꯦ ꯍꯥꯏꯅ ꯃꯊꯛꯇ ꯌꯥꯟꯈꯠꯂꯒ ꯊꯝꯈ꯭ꯔꯗꯥꯏꯅꯦ? ꯀꯔꯤ ꯄꯨꯛꯆꯦꯜꯅꯣ ꯏꯃꯥꯒꯤ ꯄꯨꯛꯆꯦꯜꯁꯤꯕꯣ? ꯃꯤꯗꯤ ꯃꯆꯥꯗꯒꯤ ꯃꯁꯨꯅ ꯍꯦꯟꯅ ꯅꯨꯡꯁꯤ ꯍꯥꯏꯅꯔꯤꯕꯅꯤ꯫ ꯅꯣꯏꯒꯤ ꯅꯆꯥꯁꯤꯡꯁꯦ ꯅꯨꯡꯁꯤꯕ ꯌꯥꯕ ꯑꯃꯠꯇ ꯍꯦꯛ ꯌꯥꯎꯗꯦꯅꯦ꯫ ꯃꯥꯡꯍꯜꯂꯒꯦ ꯇꯥꯛꯍꯜꯂꯒꯦꯅ ꯄꯣꯛꯂꯛꯄ ꯉꯥꯛꯇꯅꯤ." ꯅꯣꯡꯌꯥꯏꯅ, "ꯊꯥꯕꯂꯩ, ꯊꯣꯛꯎ ꯌꯥꯔꯦ, ꯏꯃꯥꯁꯨ ꯇꯣꯛꯄꯤꯔꯣ ꯌꯥꯔꯦ, ꯂꯩꯀꯥꯏ ꯇꯥꯔꯒ ꯈꯠꯅꯔꯕꯣꯏ ꯅꯤꯡꯂꯅꯤ꯫ ꯍꯦ, ꯅꯪꯒꯤ ꯅꯨꯄꯤꯁꯦ ꯈꯔꯗꯤ ꯍꯦꯟꯃꯜꯂꯕꯅꯤ ꯏꯕꯨꯡꯉꯣ꯫ ꯑꯩꯉꯣꯟꯗꯒ ꯑꯣꯟꯈꯠꯇꯅ ꯈꯨꯝꯃꯤꯅꯦꯁꯦ꯫ ꯑꯩꯁꯨ ꯐꯅꯌꯥꯝꯅ ꯈꯥꯡꯉ ꯂꯩꯕꯅꯤ, ꯈꯥꯡꯕ ꯉꯝꯗꯗꯅ ꯐꯨꯗꯣꯔꯛꯑꯕꯅꯤ꯫ ꯑꯉꯥꯡꯗꯕꯨ ꯑꯗꯨꯛ ꯊꯤꯅ ꯉꯥꯡꯂꯒ
ꯀꯔꯝꯕ ꯃꯃꯥꯅ ꯇꯥꯗꯨꯅ ꯂꯩꯕ ꯉꯝꯗꯧꯔꯤꯕꯒꯦ? ꯍꯥꯏꯅꯤꯡꯂ ꯍꯥꯏꯗꯧꯔꯤ, ꯆꯩꯅꯤꯡꯂ ꯆꯩꯗꯧꯔꯤ. ꯅꯪꯅ ꯊꯧ ꯀꯔꯤ ꯂꯩꯒꯦ? ꯍꯥ, ꯑꯩꯒꯤꯁꯨ ꯏꯁꯨꯅꯤꯅꯦ. ꯅꯁꯨꯗꯕꯨ ꯑꯗꯨꯃꯥꯏ ꯍꯥꯏꯅꯕ꯭ꯔꯥ ꯍꯥꯏꯕ? ꯀꯔꯝꯕ ꯃꯕꯣꯛꯅꯗꯤ ꯑꯗꯨꯃꯥꯏ ꯍꯥꯏꯅꯒꯦ? ꯏꯃꯥꯅ ꯉꯥꯡꯂꯤꯕ ꯋꯥꯉꯥꯡ ꯁꯉꯥꯡꯗꯣ ꯏꯇꯩ ꯑꯍꯟꯒꯤ ꯃꯆꯥꯗꯨꯗ ꯍꯥꯏꯕ ꯑꯣꯏꯔꯝꯃꯗꯤ ꯅꯍꯥꯟꯅ ꯊꯥꯡ ꯄꯥꯏꯗꯨꯅ ꯍꯥꯠꯄꯤꯈ꯭ꯔꯅꯤꯅꯦ. ꯅꯆꯥꯅꯨꯄꯥꯁꯤ ꯑꯣꯏꯕꯒꯤ ꯇꯨꯃꯤꯟ ꯂꯩꯔꯤꯕꯅꯤ. ꯍꯩ, ꯃꯤ ꯐꯠꯇꯕꯤ, ꯃꯕꯨꯛ ꯑꯁꯤ ꯌꯥꯝ ꯐꯠꯇꯕ ꯑꯃ ꯌꯥꯎꯔꯤꯅꯦ ꯃꯥꯒꯤꯁꯦ. ꯑꯩꯈꯣꯏꯗꯤꯅꯦ ꯑꯩꯍꯥꯛ ꯁꯥꯎꯖꯔꯁꯨ ꯄꯨꯛꯇ ꯋꯥ ꯑꯃꯠꯇ ꯂꯩꯇꯦ. ꯄꯨꯛꯆꯦꯜ ꯏꯇꯤꯡ ꯇꯤꯡꯅ ꯑꯗꯨꯝ ꯂꯩ. ꯃꯂꯣꯝꯒ ꯑꯃꯠꯇ ꯊꯝꯖꯗꯦ. ꯖꯨꯒꯣꯠ ꯆꯥꯕ ꯊꯕꯛ ꯑꯃꯠꯇ ꯇꯧꯗꯕꯤ. ꯐꯤ ꯁꯨꯔꯦ ꯖꯨꯒꯣꯠ ꯆꯥꯗꯦ, ꯀꯣꯟ ꯐꯦꯡꯉꯤ ꯖꯨꯒꯣꯠ ꯆꯥꯗꯦ. ꯃꯂꯣꯝ ꯊꯝꯗꯕꯒꯤꯔꯥ ꯅꯨꯃꯤꯠ ꯅꯤꯅꯤ ꯍꯨꯝꯅꯤ ꯆꯨꯞꯅ ꯌꯩꯔꯒ ꯉꯥꯡꯂꯩꯔꯤꯗꯣ? ꯐꯤ ꯁꯨꯔꯦ ꯖꯨꯒꯣꯠ ꯆꯥꯗꯦ ꯀꯥꯏꯅ. ꯃꯤꯅ ꯋꯥꯅ ꯐꯤ ꯁꯨꯕꯤꯔꯤ, ꯑꯗꯨꯒ ꯐꯤꯁꯦ ꯐꯤꯁꯨ ꯁꯨꯗꯥ ꯊꯥꯛꯇ꯭ꯔ ꯃꯥꯜꯂꯦ ꯈꯔ ꯍꯥꯏ, ꯁꯨꯗꯥ ꯃꯅꯝ ꯅꯝꯃꯤ ꯈꯔ ꯍꯥꯏ. ꯏꯃꯥꯅꯕꯨ ꯃꯤꯅ ꯇꯧꯕ ꯊꯕꯛꯇ ꯁꯤꯡꯊꯥꯅꯕ꯭ꯔꯣ? ꯃꯤꯠ ꯊꯨꯞꯄ ꯊꯕꯛꯇꯤ ꯑꯃꯠꯇ ꯍꯦꯛ ꯇꯧꯗꯦꯅꯦ ꯅꯪꯗꯤ. ꯍꯩ, ꯅꯪꯅ ꯇꯧꯔꯤꯕꯗꯨꯃꯥꯏꯅ ꯃꯧ ꯑꯃꯠꯇꯅ ꯇꯧꯔꯛꯇꯦꯅꯦ ꯐꯠꯇꯕꯤ. ꯍꯣꯏ, ꯑꯩꯈꯣꯏꯗꯤ ꯑꯐꯕꯤ ꯁꯥꯔꯒ ꯇꯨꯃꯤꯟ ꯂꯩꯕꯗꯣ ꯉꯝꯗ꯭ꯔꯕ ꯑꯗꯨꯒꯤꯅꯤ. ꯑꯐꯕ ꯅꯣꯏ ꯃꯌꯥꯝ ꯃꯔꯛꯇ ꯐꯠꯇꯕꯤ ꯑꯩ ꯂꯩꯕꯁꯦ ꯌꯥꯝ ꯅꯨꯡꯉꯥꯏꯔꯝꯃꯔꯣꯏ. ꯉꯥꯏꯈꯣꯅꯦ, ꯏꯃꯥꯒꯤ ꯅꯆꯥꯁꯤꯡꯗꯨꯕꯨ ꯀꯌꯥꯝ ꯐꯒꯦꯅꯦ? ꯑꯩꯒꯤ ꯏꯆꯥ ꯐꯠꯇꯦ ꯀꯥꯏꯅ ꯍꯥꯏꯔꯤꯁꯤꯕꯣ? ꯅꯣꯏꯒꯤ ꯅꯆꯥꯒꯨꯝꯕ ꯑꯃꯠꯇ ꯍꯦꯛ ꯌꯥꯎꯗꯦ ꯏꯕꯦꯝꯃ. ꯐꯈ꯭ꯔꯕ ꯏꯆꯥ ꯉꯥꯛꯇꯅꯤ. ꯑꯗꯨꯅꯔꯥ ꯁ꯭ꯋꯥꯏꯗ ꯂꯩꯔꯝꯃꯤꯁꯦ? ꯅꯌꯨꯝ ꯐꯖꯕꯗꯨꯗ ꯂꯩ ꯉꯝꯗꯗꯅ? ꯏꯃꯥ, ꯅꯆꯥ ꯍꯥꯟꯅ ꯋꯥꯔꯛꯑꯣ, ꯑꯩꯒꯤ ꯏꯆꯥ ꯋꯥꯔꯛꯇ꯭ꯔꯤꯉꯩꯗ. ꯅꯣꯡꯌꯥꯏꯅ, ꯌꯥꯔꯦ ꯅꯪꯁꯨ, ꯅꯆꯤꯟꯗꯨ ꯈꯨꯝꯃꯅꯨ. ꯏꯃꯥꯅ ꯃꯁꯨ ꯉꯥꯡꯖꯕꯅꯤ, ꯉꯥꯡꯖꯁꯅꯨ, ꯃꯥꯒꯤ ꯍꯛꯆꯥꯎꯅ ꯂꯩ. ꯀꯅꯥꯅ ꯉꯥꯡꯒꯅꯣ ꯍꯥꯏꯔꯒꯦ? ꯆꯨꯝꯅ ꯆꯨꯝꯅ ꯆꯩꯕꯤꯌꯨ. ꯑꯉꯥꯡꯗꯣ ꯆꯤꯟ ꯊꯤꯔ ꯆꯩꯔꯒ ꯀꯔꯝꯕ ꯃꯃꯥꯅ ꯅꯨꯡꯉꯥꯏꯗꯣꯏꯅꯣ? ꯄꯤꯛꯈ꯭ꯔꯕ ꯑꯉꯥꯡ ꯃꯆꯥꯁꯤꯗꯕꯨ ꯅꯆꯨꯕꯥꯗ ꯊꯥꯖꯤꯟꯕꯗ ꯅꯥꯍꯤ ꯇꯥꯅꯤ ꯍꯥꯏ ꯉꯝꯃꯤꯕꯁꯤꯕꯨ ꯀꯔꯝꯕ ꯃꯕꯣꯛꯅ ꯍꯥꯏꯅꯕꯒꯦꯕ? ꯍꯩ, ꯅꯪꯒꯤ ꯅꯆꯥꯒꯤ ꯃꯑꯣꯡ ꯃꯇꯧꯗꯨꯅ ꯍꯥꯏꯕꯅꯤꯅꯦ ꯃꯤ ꯐꯠꯇꯕꯤ. ꯅꯣꯏꯒꯤ ꯅꯑꯣꯡ ꯅꯇꯧꯁꯤꯗꯤ ꯃꯤ ꯀꯅꯥꯝꯇꯒ ꯂꯩꯃꯤꯟꯅꯕ ꯉꯝꯃꯣꯏꯍꯦ ꯏꯕꯦꯝꯃ. ꯅꯆꯥ ꯑꯃꯅ ꯁꯨꯝ ꯑꯣꯏꯕꯒꯤ ꯈꯔ ꯐꯖꯅ ꯈꯔ ꯅꯨꯡꯁꯤꯅ ꯉꯥꯡꯕꯤꯌꯨ ꯍꯥꯏꯕꯁꯤꯕꯨ ꯀꯌꯥꯝ ꯀꯥꯏꯔꯒꯦꯅꯦ? ꯑꯉꯥꯡꯁꯤꯡꯁꯨ ꯃꯆꯤꯟ ꯊꯤꯕ ꯍꯧꯔꯛꯑꯦꯗꯅ. ꯌꯨꯝꯗ ꯉꯥꯏꯍꯥꯛ ꯂꯩꯇꯅ ꯆꯤꯟ ꯊꯤꯕꯗꯒꯤ ꯁꯤ ꯂꯥꯏꯔꯤꯛ ꯇꯝꯕ ꯆꯠꯂꯒꯗꯤ ꯃꯤ ꯃꯃꯥꯡꯗ ꯂꯣꯏꯅ ꯊꯤꯔꯛꯑꯣꯏꯗ꯭ꯔꯥ ꯍꯥꯏꯕ? ꯅꯪ ꯃꯉꯥꯏꯔꯦ ꯅꯆꯥ ꯋꯥꯔꯛꯄ ꯍꯩꯔꯤꯁꯦ. ꯑꯩꯁꯦ ꯏꯆꯥ 6ꯅꯤ ꯄꯣꯛꯂꯤꯁꯦ, ꯈꯪꯉꯕ꯭ꯔꯥ? ꯑꯗꯨꯁꯨ ꯅꯨꯄꯥ 3, ꯃꯁꯥ ꯃꯎ ꯐꯈ꯭ꯔꯕ, ꯗꯨꯞ ꯗꯨꯞ ಲಾꯎꯕ ꯐꯖꯈ꯭ꯔꯕ ꯉꯥꯛꯇ. ꯑꯩ ꯃꯉꯥꯏꯔꯦ ꯍꯥꯏꯅ ꯇꯧꯕ ꯋꯥꯉꯥꯡ ꯑꯃ ꯌꯥꯎꯔꯤ. ꯃꯕꯨꯛꯁꯨ ꯐꯠꯇꯕꯅ ꯃꯍꯥꯅꯤ. ꯅꯆꯥ 6 ꯄꯣꯛꯑꯦ ꯍꯥꯏꯅ ꯀꯩꯗꯧꯅꯗꯣꯏꯕ? ꯏꯃꯥ ꯅꯥꯔꯒ ꯍꯟꯅ ꯌꯦꯡꯕꯤꯅꯕ ꯂꯩꯕ꯭ꯔꯣ? ꯅꯤꯁꯥ ꯆꯥꯔꯒ ꯁꯤꯈꯤꯕꯁꯨ ꯌꯥꯎꯔꯗꯥꯏ. ꯃꯤ ꯑꯃꯠꯇꯁꯨ ꯑꯣꯏꯅꯕ ꯁꯦꯝꯕꯤꯔꯝꯃꯨꯗꯅ, ꯂꯣꯏꯅꯃꯛ ꯅꯠꯇ꯭ꯔꯁꯨ. ꯑꯩꯅꯕꯨ ꯃꯤ ꯑꯣꯏꯅꯕ ꯁꯦꯝ ꯉꯝꯕ꯭ꯔꯣ? ꯃꯁꯥ ꯃꯁꯥꯅ ꯇꯧꯖꯒꯗꯕ ꯅꯠꯇ꯭ꯔꯣ? ꯑꯩꯒꯤꯗꯤ ꯄꯣꯛꯄꯤꯔꯦꯗꯅ, ꯆꯔꯥ ꯐꯥꯎꯗꯤ ꯍꯦꯜꯍꯟꯗꯦꯗꯅ. ꯅꯣꯡꯌꯥꯏꯅ, ꯍꯩ, ꯆꯩ ꯆꯥꯔꯛꯇ꯭ꯔꯤꯉꯩꯗ ꯆꯪꯈ꯭ꯔꯖꯛ. ꯅꯆꯤꯟꯗꯨ ꯈꯨꯝꯃꯅꯨ ꯍꯥꯏꯔꯦꯗꯅ ꯑꯩꯅ. ꯀꯌꯥꯗ ꯇꯧ ꯉꯝꯈ꯭ꯔꯕꯅꯤ ꯌꯦꯡꯉꯨꯅꯤ. ꯃꯧ ꯑꯃꯠꯇꯅ ꯁꯨꯃꯥꯏꯅ ꯉꯥꯡꯂꯛꯇꯦꯅꯦ ꯑꯩꯉꯣꯟꯗ. ꯏꯕꯨꯡꯉꯣ, ꯅꯪ ꯅꯨꯄꯤꯁꯦ ꯈꯔꯗꯤ ꯉꯝꯃꯤꯍꯦ, ꯈꯖꯤꯛ ꯈꯔꯥꯛꯀ ꯅꯠꯇꯦꯀꯣ. ꯌꯥꯔꯦ ꯏꯃꯥ. ꯀꯔꯤ ꯌꯥꯔꯦꯗꯤ? ꯍꯥ? ꯀꯟꯈꯠꯇꯅ ꯊꯝꯕꯗꯒꯤ ꯂꯋꯥꯏ ꯃꯇꯣꯟꯗꯣ ꯅꯦꯠꯂꯦꯗꯅ ꯍꯧꯖꯤꯛꯇꯤ. ꯑꯩꯅ ꯍꯥꯏꯗ꯭ꯔꯣ ꯑꯩ ꯑꯥꯗ ꯅꯌꯥꯝꯕꯒꯤ ꯃꯅꯥꯛꯇ ꯂꯩꯖꯈ꯭ꯔꯒꯦ ꯍꯥꯏꯗꯅ, ꯅꯣꯏ ꯅꯨꯡꯉꯥꯏꯅ ꯂꯩꯖꯍꯧꯅꯕ ꯍꯥꯏꯅ. ꯌꯨ ꯊꯛꯆꯤꯜꯂꯒ ꯊꯥꯡ ꯄꯥꯏꯔꯒ ꯃꯤ ꯍꯥꯠꯀꯦ ꯍꯥꯏꯅ ꯀꯣꯏꯇꯥꯟ ꯇꯥꯟꯅꯕꯗꯨꯒꯤ ꯃꯅꯥꯛꯇꯔ ꯏꯃꯥꯅ ꯂꯩꯒꯦ ꯍꯥꯏꯔꯤꯁꯦ? ꯌꯨꯝꯗꯣ ꯂꯩ ꯉꯝꯗꯗꯅ ꯆꯦꯜꯂꯛꯇꯅ ꯁꯤꯗ ꯂꯩꯔꯤ ꯅꯠꯇ꯭ꯔꯣ ꯑꯩꯈꯣꯏ? ꯏꯃꯥ ꯅꯨꯡꯁꯤꯕ ꯑꯃꯠꯇ ꯅꯠꯇꯦꯅꯦ. ꯅꯣꯏꯅꯗꯤ ꯑꯩ ꯌꯥꯝ ꯅꯨꯡꯁꯤꯔꯕꯅꯤꯅ. ꯑꯩꯅ ꯅꯠꯇ꯭ꯔꯣ ꯏꯃꯥ ꯂꯥꯌꯦꯡꯂꯤꯕ ꯈꯣꯠꯂꯤꯕ, ꯃꯇꯝ ꯆꯥꯅ ꯍꯤꯗꯥꯛ ꯄꯤꯖꯔꯤꯕ ꯈꯣꯠꯂꯤꯕ? ꯏꯃꯥ ꯅꯥꯔꯀꯥꯟꯗ ꯀꯅꯥ ꯍꯥꯟꯅ ꯌꯦꯡꯂꯒꯦꯅꯦ ꯏꯃꯥꯕꯨ? ꯑꯗꯨꯃꯥꯏꯅꯒ ꯉꯥꯡꯂꯛꯀꯅꯨ ꯑꯩꯉꯣꯟꯗ, ꯑꯩ ꯁꯥꯎꯔꯛꯀꯅꯤ. ꯍꯣ, ꯑꯩꯗ ꯀꯔꯤꯝꯇ ꯉꯥꯡꯖꯔꯔꯣꯏ. ꯅꯣꯏꯗꯅꯤ ꯐꯔꯤꯁꯦ. ꯊꯥꯕꯂꯩ ꯃꯁꯥꯗꯣ ꯁꯥꯎꯅꯤꯡꯕꯅ ꯊꯛ ꯅꯤꯛꯏ. ꯃꯤꯒꯤ ꯈꯣꯏꯗꯧ ꯊꯤꯠꯄ ꯋꯥ ꯉꯥꯛꯇ ꯍꯦꯛ ꯉꯥꯡꯂꯗꯅ ꯂꯩꯐꯝ ꯆꯥꯐꯝ ꯈꯪꯗꯦ ꯃꯁꯥꯗꯣ. ꯑꯍꯤꯡꯗꯨꯃ ꯇꯨꯝꯕ ꯌꯥꯗꯦ, ꯋꯥꯈꯜ ꯁꯨꯝ ꯈꯜꯂꯒ ꯂꯩ. ꯅꯣꯡꯌꯥꯏꯅ, ꯀꯩꯗꯧꯔꯦ? ꯐꯝ ꯂꯩꯔꯗꯤ ꯇꯨꯝ ꯌꯥꯗ꯭ꯔꯕꯣ? ꯌꯥꯗ꯭ꯔꯦ, ꯀꯣꯛꯁꯦ ꯌꯥꯝ ꯆꯤꯛꯂꯤ, ꯃꯤꯍꯨꯟꯒꯁꯦ ꯗꯪ ꯗꯪ ꯆꯣꯡꯉꯤ, ꯋꯥꯟꯊꯗꯧꯔꯕ ꯀꯩꯅꯣꯝ ꯇꯧꯔꯤ ꯑꯩ. ꯀꯔꯤꯁꯨ ꯀꯥꯟꯅꯗꯕꯗ ꯃꯇꯤꯡ ꯐꯨꯗꯣꯛꯇꯅ. ꯀꯔꯤꯁꯨ ꯇꯧꯔꯣꯏ, ꯉꯥꯏꯍꯥꯛ ꯃꯤꯠ ꯎꯏꯁꯤꯜꯂꯒ ꯑꯗꯨꯝ ꯂꯩꯌꯨ, ꯃꯔꯥꯏ ꯇꯨꯝꯖꯈꯤꯅꯤ. ꯀꯅꯥꯅꯕꯨ ꯁꯥꯎꯅꯤꯡꯂꯣꯏꯗꯣꯏꯅꯣ? ꯃꯤꯒꯤ ꯈꯣꯏꯗꯧ ꯊꯤꯠꯄ ꯋꯥ ꯉꯥꯛꯇ ꯍꯦꯛ ꯉꯥꯡꯂꯗꯅ. ꯅꯍꯥꯟꯁꯨ ꯃꯁꯥ ꯉꯝꯗ꯭ꯔꯤꯉꯩꯗꯨꯗ ꯐꯃꯨꯡꯗ ꯃꯊꯤ ꯃꯌꯨꯡ ꯍꯟꯖꯤꯜꯂꯤ. ꯑꯗꯨꯒ ꯑꯩꯅ ꯐꯖꯅ ꯁꯨꯕꯤꯔꯒ ꯅꯨꯡꯁꯥꯗꯒ ꯑꯣꯟꯗꯅ ꯐꯧꯕꯤꯔꯨꯔꯤ. ꯑꯗꯨꯒ ꯃꯣꯝꯄꯥꯛ ꯐꯤꯗꯛꯁꯦ ꯐꯤꯁꯨ ꯁꯥꯄꯣꯟ ꯌꯥꯎꯗꯕꯤ ꯁꯨꯔ ꯃꯥꯜꯂꯦ, ꯌꯨꯡꯁꯥ ꯃꯅꯝ ꯌꯥꯝ ꯅꯝꯃꯤ ꯍꯥꯏꯔꯒ ꯅꯣꯡꯉꯥꯜꯂꯒ ꯃꯁꯥ ꯃꯊꯟꯇ ꯑꯃꯨꯛ ꯁꯨꯈ꯭ꯔꯤꯅꯤ. ꯑꯩꯅ ꯁꯣꯝꯗ ꯈ꯭ꯋꯥꯡꯒ ꯅꯥꯈꯩ ꯁꯨꯕꯤꯔꯤ. ꯑꯗꯨꯒ ꯃꯥꯅ ꯑꯃꯨꯛ ꯁꯨꯗꯣꯏ ꯂꯩꯔꯗꯤ ꯑꯩ ꯁꯨꯔꯝꯗꯕꯅ ꯐꯠꯇ꯭ꯔꯣ? ꯑꯩ ꯋꯥꯅꯕ ꯅꯠꯇ꯭ꯔꯕ? ꯏꯃꯥꯗꯤꯅꯦ, ꯊꯕꯛ ꯇꯧꯕꯗ ꯃꯆꯨ ꯇꯥꯗꯕꯁꯦ ꯌꯥꯗꯕꯅꯤ. ꯅꯠꯇꯦꯗ, ꯋꯥꯈꯜꯗꯨꯕꯨ ꯍꯥꯏꯕꯅꯤ. ꯅꯍꯥꯟꯁꯨ ꯃꯥꯒꯤ ꯁꯦꯡꯒꯥꯎꯗ ꯍꯥꯞꯄ ꯁꯦꯜ ꯃꯁꯤꯡ ꯁꯨꯔꯝꯗ꯭ꯔꯦ, ꯑꯩ ꯂꯧꯊꯣꯛꯄ꯭ꯔꯥ ꯍꯥꯏ.
ꯑꯩꯁꯤꯕꯨ ꯍꯨꯔꯥꯟꯕꯤ ꯑꯣꯏꯅ ꯎꯔꯤꯕ ꯖꯥꯠꯂ ꯍꯥꯏꯕ ꯑꯩ ꯃꯌꯥꯝꯗꯣ ꯈꯜꯂꯨꯔꯒ ꯄ꯭ꯔꯥꯟꯁꯦ ꯄ꯭ꯔꯣꯛ ꯄ꯭ꯔꯣꯛ ꯆꯥꯏ ꯑꯩ ꯀꯔꯤꯁꯨ ꯈꯨꯝꯗꯕꯤ ꯇꯨꯃꯤꯟꯅ ꯑꯗꯨꯝ ꯂꯥꯛꯄꯅꯤ ꯑꯗꯨꯒ ꯉꯁꯤꯅ ꯀꯩꯗꯧꯔꯕ ꯊꯃꯣꯏꯗ ꯁꯨꯝ ꯑꯣꯝꯂꯒ ꯊꯝꯂꯗꯤ ꯅꯣꯡꯃꯗꯤ ꯄꯣꯛꯈꯥꯏꯔꯛꯑꯦꯗꯅ ꯅꯣꯡꯃꯗꯣ ꯉꯁꯤ ꯑꯣꯏꯔꯕ ꯑꯁꯨꯝꯅ ꯊꯥꯕꯂꯩ ꯃꯤꯠ ꯀꯛꯂꯥ ꯑꯃꯇ ꯎꯏꯁꯤꯟꯗꯕꯤ ꯑꯍꯤꯡꯗꯨꯃ ꯍꯧꯈ꯭ꯔꯦ ꯃꯆꯥꯁꯤꯡꯗꯤ ꯏꯁꯤꯁꯤꯅ ꯇꯨꯝꯂꯤ ꯄꯤꯛꯂꯤꯕ ꯃꯆꯥꯁꯤꯡꯕꯨ ꯌꯦꯡꯂꯒ ꯈꯟꯖꯩ ꯅꯣꯏꯒꯤꯗꯃꯛꯅꯤꯀꯣ ꯑꯩꯅ ꯉꯁꯤ ꯑꯁꯨꯛ ꯌꯥꯝ ꯋꯥꯔꯤꯁꯦ ꯅꯣꯡꯉꯥꯜꯂꯦ ꯊꯥꯕꯂꯩ ꯉꯟꯇꯥ ꯍꯧꯒꯠꯂꯒ ꯃꯥꯒꯤ ꯇꯧꯒꯗꯕ ꯊꯕꯛ ꯄꯨꯝꯕ ꯂꯣꯏꯁꯤꯜꯂꯤ ꯏꯔꯨ ꯃꯥꯏꯊꯖꯗꯅ ꯂꯥꯏꯗꯨꯞ ꯊꯥꯗꯣꯛꯏ ꯃꯅꯦꯝꯕꯣꯛꯇꯨꯁꯨ ꯍꯧꯒꯠꯂꯛꯏ ꯀꯔꯤꯝꯇ ꯀꯧꯔꯛꯇꯦ ꯃꯃꯥꯏꯗꯨ ꯁꯨꯛꯇꯣꯛꯑꯒ ꯑꯗꯨꯝ ꯂꯩ ꯑꯗꯨꯕꯨꯗꯤ ꯁꯨꯛꯇꯣꯛꯑꯒ ꯂꯩꯕꯁꯤ ꯃꯥꯒꯤ ꯃꯍꯧꯁꯥꯅꯤ ꯉꯁꯤꯅꯗꯤ ꯈꯔ ꯍꯦꯟꯕꯒꯨꯝ ꯎꯏ ꯊꯥꯕꯂꯩ ꯀꯧꯔꯁꯤꯔ ꯈꯜꯂꯤ ꯑꯗꯨꯕꯨ ꯃꯃꯥꯏ ꯐꯥꯎ ꯑꯣꯟꯁꯤꯟꯕꯤꯔꯛꯇꯦ ꯐꯔꯦ ꯅꯪꯅ ꯀꯧꯅꯤꯡꯗ꯭ꯔꯗꯤ ꯑꯩꯁꯨ ꯀꯧꯔꯔꯣꯏ ꯑꯁꯨꯝꯅ ꯈꯟꯈ꯭ꯔꯦ ꯊꯥꯕꯂꯩꯅ ꯕꯦꯃꯥ ꯍꯧꯒꯠꯂꯣ ꯅꯪ ꯂꯥꯏꯔꯤꯛ ꯇꯝꯕ ꯆꯠꯇꯣꯏꯅꯤ ꯂꯥꯛꯑꯣ ꯊꯦꯡꯈ꯭ꯔꯅꯤ ꯅꯣꯡꯌꯥꯏꯅ ꯑꯩꯁꯨ ꯍꯧꯒꯠꯂꯒꯦ ꯐꯅꯌꯥꯝ ꯊꯦꯡꯂꯝꯃꯅꯤ ꯉꯜꯂꯤ ꯌꯥꯝ ꯉꯜꯂꯤ ꯅꯨꯃꯤꯠ ꯋꯥꯇꯣꯟ ꯂꯣꯝꯗ꯭ꯔꯤ ꯋꯥꯊꯤ ꯉꯥꯡꯅꯨ ꯏꯃꯥꯒꯤ ꯆꯥꯒ ꯄꯤꯈ꯭ꯔꯕꯣ ꯉꯁꯥꯏꯅ ꯊꯛꯈ꯭ꯔꯕꯅꯤ ꯀꯩꯅꯣꯝꯇ ꯍꯥꯏꯒꯦ ꯀꯔꯤꯅꯣ ꯍꯥꯏꯌꯨꯅꯦ ꯑꯕꯦꯝꯃꯅ ꯍꯣꯔꯦꯟ ꯂꯥꯏꯔꯤꯛ ꯇꯝꯕ ꯍꯜꯂꯛꯑꯒ ꯑꯩ ꯌꯨꯝꯗ ꯑꯉꯥꯡꯁꯤꯡ ꯄꯨꯔꯒ ꯅꯣꯡ ꯅꯤꯅꯤꯇ ꯂꯩꯔꯨꯒꯦ ꯑꯕꯦꯝꯃꯒꯤ ꯁꯨꯇꯤ ꯅꯣꯡ ꯅꯤꯅꯤ ꯂꯩꯔꯤꯉꯩꯁꯤꯗ ꯑꯗꯣ ꯏꯃꯥꯗꯤ ꯃꯊꯟꯇ ꯀꯃꯥꯏ ꯂꯩꯍꯧꯅꯤ ꯅꯕꯥꯅꯤ ꯂꯩꯍꯧꯗꯣꯏꯅꯤ ꯅꯣꯏ ꯅꯃꯥ ꯅꯆꯥ ꯂꯩꯍꯧ ꯏꯃꯥ ꯏꯆꯥ ꯈꯛꯇꯅꯤ ꯆꯠꯇꯣꯏꯁꯤ ꯍꯣꯏ ꯀꯩꯁꯨ ꯀꯥꯏꯗꯦ ꯅꯪꯅ ꯐꯅꯤ ꯍꯥꯏꯔꯗꯤ ꯑꯗꯣ ꯑꯉꯥꯡꯁꯤꯡꯗꯨ ꯐꯖꯅ ꯁꯦꯟꯅꯗꯕꯗꯤ ꯌꯥꯔꯣꯏ ꯃꯣꯏꯒꯤꯗꯤ ꯄꯨꯈ꯭ꯔꯤꯒꯁꯨ ꯂꯩꯗꯥꯏ ꯊꯥꯕꯂꯩ ꯃꯁꯥꯗꯨ ꯂꯩꯐꯝ ꯆꯥꯐꯝ ꯈꯪꯗ꯭ꯔꯦ ꯁꯣꯔꯒ ꯏꯐꯨꯟ ꯍꯦꯛ ꯐꯨꯟꯒꯠꯂꯗꯅ ꯃꯅꯦꯝꯕꯣꯛꯀꯤ ꯃꯁꯛ ꯎꯔꯒ ꯑꯃꯨꯛꯀ ꯍꯦꯟꯅ ꯈꯣꯏꯔꯥꯡꯉꯤ ꯈꯣꯏꯁꯥꯎꯅꯩ ꯉꯔꯥꯡ ꯑꯍꯤꯡ ꯇꯨꯝꯗꯕꯒꯤ ꯋꯥꯕꯅꯤ ꯊꯋꯥꯏ ꯅꯨꯡꯉꯥꯏꯇꯕꯒꯤ ꯋꯥꯕꯅꯤ ꯄꯪꯌꯥꯟꯗ ꯌꯥꯟꯁꯤꯟꯅꯔꯒ ꯀꯔꯤꯝꯇ ꯅꯨꯡꯉꯥꯏꯐꯝ ꯈꯪꯂꯝꯗꯦ ꯀꯣꯛꯁꯤꯁꯨ ꯆꯤꯛꯄꯅ ꯂꯣꯏꯔꯦ ꯑꯩꯁꯤꯗ ꯁꯨꯝ ꯂꯩꯔꯗꯤ ꯑꯩ ꯁꯣꯏꯗꯅ ꯁꯤꯔꯅꯤ ꯂꯥꯏꯃꯟ ꯃꯇꯨꯝ ꯀꯥꯡꯗꯅ ꯌꯨꯝꯗ ꯅꯣꯡꯃ ꯅꯤꯅꯤꯇ ꯑꯣꯏꯔꯁꯨ ꯄꯣꯊꯥꯔꯨꯒꯦ ꯑꯗꯣ ꯑꯉꯥꯡꯁꯤꯡꯁꯤꯗꯤ ꯅꯨꯡꯉꯥꯏꯒꯗ꯭ꯔꯥ ꯂꯩꯕꯁꯦ ꯍꯣꯏꯗ ꯃꯗꯧꯅ ꯃꯕꯣꯛꯅ ꯂꯨꯅ ꯇꯧꯕꯗ ꯃꯥꯏ ꯑꯗꯨꯝ ꯅꯨꯡꯉꯥꯏꯖꯅꯤꯗ ꯑꯉꯥꯡꯁꯤꯡꯗꯤ ꯃꯗꯧ ꯍꯣꯏ ꯃꯌꯨꯝꯗ ꯆꯠꯇꯣꯔꯦ ꯍꯥꯏꯕꯗ ꯍꯔꯥꯎꯕꯗ ꯂꯣꯏꯈ꯭ꯔꯦ ꯊꯥꯕꯂꯩꯁꯨ ꯑꯉꯥꯡꯒꯤ ꯃꯐꯤ ꯃꯔꯣꯟ ꯃꯥꯒꯤ ꯁꯦꯠꯅ ꯆꯥꯅꯕ ꯈꯔ ꯌꯣꯝꯁꯤꯜꯂꯤ ꯃꯅꯦꯝꯕꯣꯛꯇꯨꯗꯤ ꯀꯔꯤꯝ ꯍꯥꯏꯗꯦ ꯇꯨꯃꯤꯟꯅ ꯑꯗꯨꯝ ꯌꯦꯡꯉꯒ ꯂꯩ ꯃꯅꯨꯡꯗꯗꯤ ꯂꯣꯏꯔꯝꯃꯗꯣꯏꯅꯤ ꯃꯄꯥꯟꯗ ꯋꯥ ꯉꯥꯡꯗꯕꯩ ꯋꯥꯅꯤ ꯔꯥꯁꯤꯅ ꯅꯣꯡꯌꯥꯏ ꯅꯪꯁꯨ ꯂꯩꯔꯛꯇꯣꯏꯔꯥ ꯑꯩꯗꯤ ꯂꯩꯔꯣꯏꯗ ꯃꯣꯏ ꯈꯔ ꯊꯤꯟꯕꯤꯔꯨꯒꯦ ꯇꯧꯕꯅꯤ ꯑꯩꯗꯤ ꯀꯔꯤꯝꯇ ꯈꯪꯗꯦꯅꯦ ꯆꯠꯀꯅꯤ ꯈꯣꯠꯀꯅꯤ ꯀꯥꯏꯅ ꯊꯤꯜꯂꯨꯔꯁꯨ ꯆꯠꯍꯜꯂꯛꯎ ꯑꯩ ꯃꯝꯅ ꯊꯦꯡꯅ ꯏꯊꯟꯇ ꯂꯩꯕꯁꯦ ꯍꯩꯅꯗꯦ ꯅꯪ ꯈꯪꯕ ꯅꯠꯇ꯭ꯔꯥ ꯍꯣꯏ ꯑꯩ ꯍꯜꯂꯛꯀꯦ ꯊꯥꯕꯂꯩ ꯍꯥꯏꯔꯝꯃꯔꯣꯏꯁꯤꯔ ꯈꯟꯕꯅꯤ ꯑꯗꯨꯕꯨ ꯅꯨꯡꯉꯥꯏꯇꯦ ꯍꯥꯏꯗꯨꯅ ꯆꯠꯂꯝꯗꯥꯏꯗꯨꯗ ꯆꯠꯂꯨꯈꯤꯒꯦꯗꯤ ꯍꯥꯏꯔꯝꯃꯤ ꯁꯨꯛꯇꯅ ꯄꯩꯗꯅ ꯂꯩꯍꯧꯕꯅꯤ ꯁꯥꯎꯔꯤꯕ꯭ꯔꯥ ꯍꯔꯥꯎꯔꯤꯕ꯭ꯔꯥ ꯈꯪꯗꯦ ꯆꯥꯎꯕꯜꯅ ꯍꯩꯃꯥ ꯏꯁꯨ ꯃꯌꯥꯝ ꯂꯥꯛꯑꯦꯗꯅ ꯂꯥꯛꯑꯣ ꯊꯦꯡꯗꯤ ꯊꯦꯡꯉꯤꯗ ꯅꯣꯏꯅ ꯂꯥꯛꯏꯁꯦ ꯑꯃꯨꯛ ꯍꯟꯒꯦ ꯍꯥꯏꯗꯣꯏꯔꯥ ꯍꯥꯏꯔꯣꯏꯗ ꯄꯥꯕ ꯅꯣꯡ ꯅꯤꯅꯤꯇ ꯂꯩꯒꯦ ꯇꯧꯕꯅꯤ ꯅꯍꯥꯟꯈꯩꯁꯨ ꯁꯨꯡꯂꯥꯛ ꯂꯥꯛꯄ ꯁꯪꯗꯦ ꯑꯕꯦꯝꯃ ꯅꯣꯡ ꯅꯤꯅꯤ ꯁꯨꯇꯤ ꯂꯩ ꯑꯗꯨꯒꯤꯅꯤ ꯅꯣꯡ ꯅꯤꯅꯤꯇ ꯅꯠꯇꯦꯅꯦ ꯑꯗꯨꯝ ꯂꯩꯌꯨ ꯍꯥꯏꯔꯤꯕꯅꯤꯅꯦ ꯅꯣꯡꯌꯥꯏ ꯅꯪꯗꯤ ꯆꯥꯛ ꯆꯥꯔꯒ ꯍꯜꯂꯣꯗꯅ ꯆꯥꯔꯣꯏꯒꯦ ꯕꯥꯖꯤ ꯏꯃꯥꯗꯣ ꯃꯊꯟꯇ ꯂꯩꯍꯧꯏ ꯉꯟꯇꯥ ꯍꯜꯂꯛꯑꯣ ꯍꯥꯏꯍꯧꯕꯅꯤ ꯀꯣꯛ ꯄꯨꯔꯛꯄ ꯌꯥꯗ꯭ꯔꯣ ꯃꯥꯁꯨ ꯏꯁ ꯃꯥꯗꯤ ꯆꯠꯁꯤ ꯌꯥꯔꯣꯏꯌꯦ ꯑꯗꯨꯒꯤ ꯍꯥꯏꯔꯝꯗ꯭ꯔꯕ ꯐꯔꯦ ꯃꯆꯥꯅꯨꯄꯤꯒꯤ ꯏꯪꯒꯤꯠꯇꯣ ꯍꯥꯏꯐꯦꯠ ꯈꯪꯕꯒꯨꯝ ꯇꯧꯏ ꯅꯣꯡꯃꯇ ꯂꯥꯛꯎ ꯌꯥꯗꯕ ꯃꯆꯥꯅꯨꯄꯤꯅ ꯅꯨꯃꯤꯗꯥꯡ ꯋꯥꯏꯔꯝꯁꯤꯗ ꯂꯥꯛꯏꯕꯁꯤ ꯀꯩꯅꯣꯝꯗꯤ ꯇꯧꯔꯝꯃꯅꯤ ꯈꯜꯂꯤ ꯅꯣꯡꯌꯥꯏꯅ ꯕꯖꯦ ꯑꯩ ꯆꯠꯂꯨꯈꯤꯒꯦ ꯑꯉꯥꯡꯁꯤꯡꯗꯣ ꯐꯖꯅ ꯁꯦꯟꯅꯧꯀꯣ ꯑꯉꯥꯡꯁꯤꯡꯗꯤ ꯂꯣꯏꯅ ꯆꯦꯟꯈ꯭ꯔꯦꯅ ꯁꯥꯟꯅꯕ ꯐꯔꯦ ꯁꯤꯗ ꯄꯦꯟꯅ ꯁꯥꯟꯅꯖꯔꯁꯅꯨ ꯁꯤꯗꯗꯤ ꯀꯅꯥꯝꯇꯅꯁꯨ ꯆꯩꯕꯤꯔꯔꯣꯏ ꯑꯣ ꯑꯗꯨꯗꯤ ꯈꯪꯕꯣꯏꯔꯦ ꯅꯪꯁꯨ ꯈꯪꯉꯦ ꯑꯗꯨꯅꯕꯨ ꯁꯤꯗ ꯊꯤꯟꯕꯤꯔꯛꯏꯁꯤꯅꯤ ꯅꯥꯎꯕꯨꯗꯤ ꯎꯗꯦ ꯀꯗꯥꯏ ꯆꯠꯈ꯭ꯔꯦ ꯆꯥꯎꯕꯅ ꯃꯥꯗꯤ ꯃꯤ ꯑꯃ ꯎꯅꯕ ꯆꯠꯈꯤ ꯏꯇꯩ ꯍꯜꯂꯛꯑꯅꯤ ꯉꯥꯏꯍꯥꯛ ꯉꯥꯏꯈꯤꯒꯦꯔꯥ ꯉꯥꯏꯔꯔꯣꯏ ꯑꯩ ꯆꯠꯂꯒꯦ ꯏꯃꯥꯗꯣ ꯃꯊꯟꯇ ꯂꯩꯍꯧꯏ ꯑꯁꯨꯝꯅ ꯊꯥꯕꯂꯩ ꯃꯄꯥꯝꯗ ꯂꯩꯔꯤ ꯃꯆꯥꯁꯤꯡꯗꯨꯗꯤ ꯍꯔꯥꯎꯕꯅ ꯂꯣꯏꯔꯦ ꯃꯅꯤꯡ ꯃꯈꯥ ꯇꯝꯅ ꯁꯥꯟꯅꯖꯔꯤ ꯉꯥꯡꯕꯤꯅꯕ ꯆꯩꯕꯤꯅꯕ ꯀꯅꯥ ꯌꯥꯎꯗꯅ ꯊꯥꯕꯂꯩꯅ ꯃꯕꯨꯛꯅꯤꯡꯗ ꯈꯜꯂꯤ ꯑꯉꯥꯡꯁꯤꯡꯁꯦ ꯀꯌꯥꯗ ꯅꯨꯡꯉꯥꯏꯅ ꯁꯥꯟꯅꯖꯔꯤꯕꯅꯣ ꯁꯨꯃꯥꯏꯅ ꯑꯃꯨꯛꯇ ꯍꯔꯥꯎꯅ ꯁꯥꯟꯅꯕ ꯐꯪꯖꯔꯛꯇ꯭ꯔꯕꯅꯤ ꯆꯥꯎꯕꯜꯅ ꯀꯗꯥꯏꯗꯒꯤ ꯐꯪꯂꯅꯤ ꯃꯕꯣꯛꯅꯦ ꯍꯥꯏꯅ ꯇꯧꯔꯤꯗꯨꯅ ꯉꯥꯡꯒꯗꯧꯕꯒꯤ ꯉꯥꯏ ꯂꯩꯔꯒ ꯑꯩ ꯐꯥꯎ ꯂꯥꯛꯀꯗꯧꯕꯒ ꯂꯣꯏ ꯇꯜꯂꯕꯅꯤ ꯑꯗꯨꯕꯨ ꯏꯁꯨꯁꯤꯡꯁꯦ ꯎꯅꯤꯡꯃꯟꯕꯒꯤ ꯍꯦꯛꯇ ꯂꯥꯛꯑꯕꯅꯤ ꯂꯩꯊꯣꯛ ꯏꯆꯥꯁꯤꯗꯤ ꯅꯨꯡꯉꯥꯏꯅ ꯂꯩꯖꯍꯧꯁꯅꯨ ꯃꯃꯥ ꯃꯆꯥ ꯁꯣꯝꯗꯅ ꯀꯝꯗꯧꯔꯤ ꯔꯥꯁꯤ ꯃꯃꯧ ꯆꯠꯈꯤꯕꯗꯒꯤꯗꯤ
नुमिदांगी चाकदो माना थोंबा तारबनिना नुमिदांगी चाकदो nganta थोंदोखरि थाबलई मसा सेंदबगी चाखिदा थोंबियो हाइबा फावबा सौ सौ लांबा माना चाकदो हराव हराव थोंदोखरि रासिना इरोनबा मतौरगे अदुगा उकाबी अमगा चारगे चंपुति कुइरे मैनागदा सुम थंबदा मराइना मुंजरनी इचा नुपादुबो हलक्ट्रिबा जाला अइनदी सटलाओ हाइखिबनी वहाई संख्रेदा ममा मचा लेतबसे उन्थोकने इंग चिख्रेदा इमुंगसे नुंतिगी सुमाइन तौरदी कया नुंगाइनी नोंयाइना इमा अइ लाए थोंगसे मुक्ता हांदो ओ लाए लाए थेंगिदा चाका ngसाइना लोइरबनी इ चाका लोइरबा हाइसे अइदी अइना थोंगनुनि खनलाई नहानखे इमाने चाक थोंगु पाक यादबदुदा इचा वारनी हाइना तौबनिदा फरेसे नफी नरोल होंदो इमा चाक थीबिरअगे होय होय कइनो नहानखेदी चाक थोंबसे इसौ याम लावबनी ngasiदी हराव हराव थोंग लेरमसिना सोमदना थाबलै मयुमदना थाबलैगी मचनपीना चाक इसिंग लोइना थोंगी इनमा करी चानिंगे हाइदुना nga macha ma thongbirage haina thongbikhre thabalaiना aise ngasidi mina thongbaga se haraw haraw chadorabani ko ai kokse kainom tawri kita pothage haina la ibani chawba pothawi nama ai tawgi loina ningol na nongma phadok yumda lakbabu ina madina han kai sunglak lakba sunate asumna thabalai mapam da nongmunini laithokli macha singdo ayuk nongtheldadi karim haide haibabu numidang hek oibaga yum chatlasi haine hekta hai aduga nupa macha apikpa ani dudi thabalegi manakta suru suru nairaga adum lei adu ubada chawba na hairi ibunga macha ni noibo nama do hekta potha lu kaidoge nabom na khara amuk ot noina amuk ot nama di loire ne angaubi ondore lamjaw surukta chatte haiba khaktani pura angaubi olabani imagi saraini ichagi marini nungshi dombina माना अंगांग खर लौथोपी बसु नतबा थबक अमा तौबी बसु नतबा अदु क्याम इसौ लांगिदु करिगिनो हाइबा अंगांग मचा लेरदि लांगबा हाइसे महौसान मसुना लांगबा याम दानिंद्रगदि मचा नुपादो चुकसा लंबा यादे हाइब्रो करि तौबगी नुपी थियालिबनो अइना साउनिंग नुमित अमदा तपता खाइंगांग थतलदि अइ मिहुन कांगबा नुमित ngai लयो हायो थाबलैना अइसे शांतिदा ngaihakta leijage haina laaga koka loi ngaurida amana amunga सिदला आगा खरा फगद्रा हाइरगा नोय मियाम नमुक ngang ai kinom tawri yari to asisi migi miwase khudiga loi thidana loiramani chawbana thiroi kaisu yam tapna chatpani sisu sikhiroi phattaba midi laida su pamde yari ba baji sisu chap hek manabani asumna thabalai mapamda nongnini leiraba matungda mayumda amuk halakle manembok tudi mala kani khangdabanina ising maising galoina sokchiladuna kolik chakhumgado tanan leirami nahan kai pukham ama phawa phengdaba mana isauda panglangda langa leiba mana thabalai tablapna soli ai leiri kandadi imungse ngaihakta waishit kani su khangde ising sokani su khangde khong nari ga khut nari ga haina phamungda dom hip leibani karimta mateng pangbiu ga yadabani ai leitradi loinga mamali chawbana itaima angang sing thinbira ibani rasi pairap tauna phare moi la adi amuk lang ba haurani moi leitabado kayadi ingkhri imungsia isaga si khare he nungai boi ningi korino dai itaima midi masu macha uraga haraune hai o noigi na cha sing sidia mata mani bung mayam ga suman hek manadi angang phani yam na su thengnari sumaina toba angang amatte hek thengna jarakti chawboldo saugala amali sauna hairi kari haibe itaima moi macha kaide sibu kanagi machano itaima hoigi umnak sagai gi na sunatro ai gi sagai de na tene itaima ai koi icha amata sumaina taujarakte taudabadunara yumda lei ngamdadan swaita leirise nacha abu mayam ama leibadunara ho adudinya yu thaklaga chawra sanga kanda taubani sisu chawra maraina phajaki ai saurtana ko angang sing se amuk pu khai bro nungai na lei jahoge haibraba haijade ai angang sing sigi kaida do haiban teima nacha da namau do warakpani angang macha da adugumba khonda ga de sijina bigan
ꯃꯗꯧ ꯑꯩ ꯑꯃ ꯏꯆꯥꯎ ꯆꯥꯎꯅ ꯂꯩꯔꯤ ꯑꯃꯨꯛ ꯍꯟꯅ ꯌꯨꯝꯁꯤꯗ ꯈꯣꯟ ꯇꯥꯖꯔꯛꯑꯣꯏ ꯌꯥꯔꯦ ꯕꯥꯖꯤ ꯑꯩ ꯆꯥ ꯂꯣꯜꯂꯛꯀꯦ ꯇꯥꯇꯣꯟꯁꯨ ꯂꯥꯛꯇ꯭ꯔꯤ ꯉꯥꯏꯍꯥꯛ ꯉꯥꯏꯕ ꯑꯣꯏꯅ ꯌꯥꯔꯦ ꯏꯕꯦꯝꯃ ꯏꯄꯥ ꯆꯠꯂꯒꯦ ꯆꯥꯒ ꯑꯃꯗ ꯊꯛꯅꯤꯡꯗ꯭ꯔꯦ ꯑꯉꯥꯡꯁꯤꯡꯁꯤꯒ ꯐꯖ ꯂꯩꯃꯤꯟꯅꯧ ꯆꯠꯂꯦ ꯏꯇꯩꯃ ꯐꯅꯤ ꯏꯕꯨꯡꯉꯣ ꯂꯦꯡꯕꯤꯔꯣ ꯃꯆꯤꯟꯗꯅ ꯃꯨꯔꯨꯝ ꯁꯣꯜꯂꯤ ꯕꯥꯖꯤꯒꯤ ꯃꯔꯝꯗ ꯀꯔꯤꯅꯣ ꯍꯥꯏꯔꯤ ꯑꯣꯏꯔꯝꯅꯤ ꯊꯥꯕꯂꯩꯗꯤ ꯍꯟꯅ ꯀꯧꯔꯛꯇꯦ ꯊꯥꯕꯂꯩꯁꯨ ꯀꯧꯗꯦ ꯁꯥꯎꯕ ꯐꯠꯅꯗ꯭ꯔꯤ ꯃꯥꯜꯂꯤ ꯃꯌꯨꯝꯗ ꯂꯥꯛꯑꯦ ꯍꯥꯏꯅ ꯑꯉꯥꯡꯁꯤꯡꯗꯨꯗꯤ ꯍꯔꯥꯎꯅ ꯆꯦꯟ ꯆꯣꯡꯗꯅ ꯏꯃꯨꯡꯗ ꯀꯣꯏꯆꯦꯟ ꯆꯦꯟꯗꯅ ꯁꯥꯟꯅꯖꯔꯤ ꯑꯁꯥꯎꯕ ꯐꯨꯗꯣꯛꯐꯝ ꯂꯩꯇ꯭ꯔ ꯃꯥꯜꯂꯤ ꯑꯉꯥꯡꯗ ꯇꯥꯏꯅꯔꯛꯏ ꯑꯥꯗ ꯑꯗꯨꯝ ꯅꯨꯡꯉꯥꯏꯅ ꯂꯩꯌꯨ ꯌꯥꯗ꯭ꯔꯣ ꯁꯤꯗ ꯀꯩꯗꯧ ꯂꯥꯛꯏꯅꯣ ꯅꯣꯏ ꯂꯩꯇꯕꯗꯣ ꯑꯣꯟꯊꯣꯛꯅ ꯅꯨꯡꯉꯥꯏꯈ꯭ꯔꯦ ꯀꯔꯤꯕꯨ ꯊꯣꯛꯇꯅ ꯁꯥꯎꯕꯤꯔꯤꯖꯥꯠꯅꯣ ꯈꯪꯗꯦ ꯊꯥꯕꯂꯩ ꯉꯥꯡꯂꯤ ꯃꯌꯥꯝꯗꯨ ꯂꯣꯏꯅ ꯇꯥꯏ ꯃꯉꯣꯟꯗ ꯌꯩꯔꯒ ꯉꯥꯡꯂꯤꯅꯤ ꯍꯥꯏꯕꯗꯨꯁꯨ ꯈꯪꯉꯤ ꯑꯗꯨꯕꯨ ꯈꯨꯝꯗꯦ ꯇꯨꯃꯤꯟꯅ ꯑꯗꯨꯝ ꯃꯥꯒꯤ ꯇꯧꯒꯗꯕ ꯇꯧꯔꯒ ꯂꯩ ꯅꯣꯡꯌꯥꯏ ꯍꯜꯂꯛꯏ ꯉꯥ ꯃꯆꯥ ꯑꯃ ꯂꯩꯔꯛꯏ ꯁꯤ ꯉꯥꯁꯦ ꯂꯧꯁꯤꯜꯂꯨꯁꯤ ꯁꯤꯃ ꯊꯣꯡꯉꯨ ꯑꯇꯩꯁꯤꯅ ꯇꯥꯎꯒꯦꯔꯥ ꯌꯥꯏꯒꯦꯔꯥ ꯑꯃ ꯇꯧ ꯃꯆꯥꯗꯣ ꯑꯣꯟꯁꯤꯜꯂꯒ ꯑꯕꯨꯡꯉꯣ ꯄꯨꯄꯨ ꯃꯅꯥꯛꯇ ꯂꯩꯕ ꯅꯨꯡꯉꯥꯏꯕ꯭ꯔꯣ ꯑꯕꯨꯡꯉꯣꯅ ꯅꯨꯡꯉꯥꯏ ꯑꯆꯥꯄꯣꯠꯀꯁꯨ ꯃꯌꯥꯝ ꯂꯩꯕꯤ ꯔꯥꯁꯤꯅ ꯑꯩꯈꯣꯏ ꯁꯤꯗꯗꯤ ꯂꯩꯗꯕ꯭ꯔꯥ ꯍꯥ ꯀꯌꯥꯗ ꯃꯕꯨꯛ ꯐꯠꯈꯤꯗ꯭ꯔꯕ ꯑꯉꯥꯡꯅ ꯌꯦꯡꯉꯨꯅꯤ ꯑꯉꯥꯡꯁꯨ ꯀꯩꯁꯨ ꯑꯐꯕ ꯑꯃꯠꯇ ꯍꯦꯛ ꯌꯥꯎꯗꯦꯗꯀꯣ ꯅꯣꯡꯌꯥꯏꯅ ꯑꯉꯥꯡꯅ ꯁꯤ ꯍꯥꯏꯕꯕꯨ ꯀꯔꯤ ꯇꯧꯔꯦ ꯍꯥꯏꯕꯅꯣ ꯏꯃꯥ ꯊꯥꯕꯂꯩ ꯌꯩꯔꯒ ꯉꯥꯡꯂꯛꯏꯕꯗꯨ ꯃꯉꯣꯟꯗꯅꯤ ꯈꯪꯉꯤ ꯑꯗꯨ ꯑꯣꯏꯔꯁꯨ ꯍꯜꯂꯛꯄꯗ ꯉꯥꯏꯔꯤ ꯑꯃꯨꯛ ꯈꯠꯅꯅꯤꯡꯗꯕꯒꯤ ꯇꯨꯃꯤꯟꯅ ꯂꯩꯔꯤ ꯍꯦꯛ ꯈꯨꯝꯂꯨꯕꯗ ꯈꯠꯅꯕ ꯑꯃꯗꯤ ꯁꯣꯏꯗ꯭ꯔꯕꯅꯤ ꯑꯩ ꯂꯥꯛꯑꯦ ꯍꯥꯏꯅ ꯁꯥꯎꯅꯤꯡꯂꯤꯕ ꯖꯥꯠꯅꯤ ꯂꯥꯛꯑꯝꯗ꯭ꯔꯁꯨ ꯐꯗꯧꯕꯅꯤ ꯅꯣꯡꯉꯥꯜꯂꯦ ꯊꯥꯕꯂꯩ ꯉꯟꯇꯥꯅ ꯍꯧꯒꯠꯂꯒ ꯊꯕꯛ ꯏꯪꯈꯥꯡ ꯇꯧꯔꯤ ꯃꯌꯨꯝꯗ ꯂꯥꯛꯑꯦ ꯑꯗꯨꯃꯥꯏ ꯃꯁꯥꯗꯨ ꯏꯅꯨꯡ ꯅꯨꯡꯉꯥꯏꯇꯦ ꯆꯥꯛꯈꯨꯝꯗ ꯆꯥꯛ ꯊꯣꯡꯒꯦ ꯇꯧꯔꯤ ꯅꯣꯡꯌꯥꯏ ꯆꯪꯁꯤꯜꯂꯛꯏ ꯆꯥꯛꯈꯨꯝ ꯆꯪꯂꯛꯇ꯭ꯔꯤꯉꯩꯗ ꯃꯃꯥꯒ ꯖꯨꯖꯥ ꯌꯥꯝ ꯇꯧꯅꯈ꯭ꯔꯕꯅꯤ ꯅꯣꯡꯌꯥꯏꯅ ꯑꯁꯤ ꯂꯐꯨꯁꯤꯁꯨ ꯂꯣꯏ ꯄꯠꯂꯤ ꯎꯁꯣꯏꯁꯤꯁꯨ ꯌꯥꯔꯝꯃꯔꯣꯏ ꯁꯦꯜ ꯄꯤꯔꯒ ꯂꯩꯔꯒ ꯂꯣꯏ ꯃꯥꯡꯍꯜꯂꯤ ꯂꯩꯔꯛꯄ ꯄꯣꯠꯀꯤ ꯃꯒꯨꯟ ꯈꯪꯗꯕꯅꯤꯅ ꯃꯤꯅꯗꯤ ꯂꯦꯝꯅꯝꯇ ꯄꯤꯔꯛꯄ ꯅꯠꯇꯦꯅꯦ ꯑꯩꯗꯤ ꯉꯔꯥꯡ ꯅꯨꯃꯤꯗꯥꯡ ꯈꯛꯇ ꯂꯥꯛꯄꯗ ꯉꯥꯏꯔꯤꯕ ꯅꯠꯇ꯭ꯔꯣ ꯑꯩ ꯂꯩꯇ꯭ꯔꯤꯀꯥꯟꯗꯨꯗ ꯆꯥꯍꯧ ꯌꯥꯗ꯭ꯔꯣ ꯅꯣꯏ ꯄꯠꯀꯦ ꯄꯠꯍꯜꯂꯒ ꯑꯩ ꯂꯥꯛꯑꯒ ꯉꯥꯡꯒꯦ ꯉꯥꯏꯔꯤꯔꯣ ꯏꯃꯥ ꯁꯤ ꯉꯍꯥꯟꯅ ꯆꯥꯊꯣꯛꯑꯝꯗꯧꯕꯅꯤ ꯂꯣꯏ ꯃꯥꯡꯕ ꯇꯥꯔꯤꯁꯤꯗꯤ ꯅꯍꯥꯟꯈꯩꯁꯨ ꯏꯟꯁꯥꯡ ꯑꯗꯨꯝ ꯊꯣꯡꯉꯤꯗꯨꯗꯤ ꯏꯟꯁꯥꯡꯗꯤ ꯋꯥꯠꯇꯦꯅ ꯍꯋꯥꯏꯃꯨꯛ ꯁꯣꯔꯤ ꯑꯃꯨꯛ ꯊꯣꯡ ꯃꯥꯏꯔꯣꯡꯕꯤ ꯑꯃꯨꯛ ꯊꯣꯡꯉꯤ ꯑꯗꯨꯝ ꯆꯥꯔꯤꯗꯨꯗꯤ ꯍꯋꯥꯏꯗꯨꯅ ꯊꯝꯃꯒ ꯄꯠꯀꯗꯕ ꯃꯅꯥ ꯃꯁꯤꯡꯁꯦ ꯍꯥꯟꯅ ꯊꯣꯡꯗꯣꯛꯎ ꯌꯥꯗ꯭ꯔꯣ ꯃꯣꯏ ꯂꯥꯛꯑꯒ ꯃꯔꯥꯏꯅ ꯇꯧꯖꯅꯤ ꯊꯝꯃꯤꯅꯤ ꯊꯥꯕꯂꯩ ꯃꯥꯏ ꯅꯨꯄꯥꯗꯣ ꯑꯣꯟꯁꯤꯜꯂꯒ ꯅꯣꯏꯅ ꯄꯠꯍꯜꯂꯝꯕ ꯅꯠꯇ꯭ꯔꯣ ꯑꯩꯉꯣꯟꯗ ꯍꯥꯏꯔꯛꯀꯅꯨ ꯅꯪꯕꯨ ꯅꯨꯡꯉꯥꯏꯔꯤꯅꯦ ꯏꯟꯁꯥꯡ ꯅꯥꯄꯤ ꯄꯠꯂꯤ ꯈꯨꯗꯤꯡꯒꯤ ꯑꯩꯉꯣꯟꯗ ꯇꯥꯏꯅꯗꯅ ꯇꯥꯏꯅꯐꯝ ꯑꯃ ꯂꯩꯔꯦ ꯍꯥꯏꯅ ꯁꯤꯁꯨ ꯑꯩ ꯂꯥꯛꯑꯒ ꯇꯥꯏꯅꯅꯤ ꯍꯥꯏꯅ ꯉꯥꯏ ꯂꯩꯔꯝꯃꯤꯕꯅꯤ ꯅꯣꯡꯌꯥꯏꯅ ꯂꯩꯔꯨꯕ ꯄꯣꯠꯀꯤ ꯃꯒꯨꯟ ꯑꯃꯠꯇ ꯌꯥꯎꯗꯦ ꯍꯥꯏ ꯋꯥꯅꯤ ꯉꯥꯁꯨ ꯌꯥꯏꯕ ꯂꯣꯏꯔꯒ ꯂꯨꯕꯥꯛꯇꯒ ꯑꯃꯠꯇ ꯍꯥꯞꯆꯤꯟꯅ ꯃꯥꯜꯂꯦꯅꯦ ꯊꯑꯣꯏꯅ ꯊꯝꯂꯤꯕ ꯉꯥ ꯌꯥꯏꯔꯝꯃꯤ ꯍꯥꯏꯗꯣ ꯎꯠꯀꯦ ꯍꯥꯏꯅ ꯅꯠꯇ꯭ꯔꯗꯤ ꯉꯥ ꯌꯥꯏꯊꯣꯛꯈ꯭ꯔꯃꯤ ꯍꯥꯏꯗꯣ ꯀꯅꯥꯝꯇꯅ ꯊꯥꯖꯕꯤꯗꯕ ꯑꯗꯨꯒꯤ ꯑꯩꯅ ꯀꯗꯥꯏꯗ ꯀꯔꯤ ꯁꯣꯏꯔꯤꯒꯦ ꯍꯥꯏꯁꯦ ꯌꯦꯡ ꯂꯩꯔꯤꯕꯣꯏꯔꯦ ꯌꯦꯡꯕꯩ ꯃꯍꯨꯠꯇ ꯑꯗꯨꯃꯗꯤ ꯑꯩ ꯇꯧꯕꯤꯔꯝꯃꯒꯦ ꯍꯥꯏꯕꯗꯤ ꯑꯃꯠꯇ ꯍꯦꯛ ꯌꯥꯎꯗꯦꯀꯣ ꯅꯨꯄꯤꯒꯤ ꯊꯕꯛꯁꯨ ꯑꯩ ꯇꯧ ꯍꯥꯏꯔꯤꯕ꯭ꯔꯣ ꯈꯔ ꯑꯉꯝꯕ ꯃꯇꯦꯡ ꯄꯥꯡꯅꯁꯤ ꯍꯥꯏꯅꯕꯅꯤ ꯑꯉꯥꯡ ꯑꯍꯨꯝꯁꯤꯒ ꯌꯨꯝꯒꯤ ꯊꯕꯛ ꯃꯌꯥꯝꯁꯤꯒ ꯑꯩꯗꯤ ꯁꯤꯗꯣꯔꯤ ꯊꯕꯛ ꯃꯇꯦꯡ ꯄꯥꯡꯂꯝꯗꯥꯏꯗꯗꯤ ꯀꯅꯥꯝꯇ ꯎꯗꯦ ꯑꯗꯨꯒ ꯁꯤꯇ꯭ꯔ ꯊꯤꯔꯝꯗꯥꯏꯗꯗꯤ ꯂꯣꯏꯅ ꯊꯣꯛꯂꯛꯏ ꯃꯇꯦꯡ ꯄꯥꯡꯕꯤꯔꯣꯏꯗꯕ ꯑꯣꯏꯔꯗꯤ ꯁꯤꯇ꯭ꯔꯁꯨ ꯊꯤꯕꯤꯔꯨꯔꯅꯨꯗꯅ ꯏꯁꯥ ꯋꯥꯕꯒꯤ ꯃꯊꯛꯇ ꯀꯣꯛꯀꯤ ꯃꯊꯥꯒꯤ ꯄꯣꯠꯂꯨꯝꯁꯨ ꯍꯥꯞꯄꯤꯔꯛꯑꯅꯨ ꯍꯥꯏꯕ ꯏꯁꯨꯡ ꯏꯃꯥꯟꯅꯕꯤꯅ ꯃꯁꯛ ꯈꯪꯗ꯭ꯔꯦ ꯁꯛꯆꯨ ꯂꯣꯏꯅ ꯑꯣꯟꯈ꯭ꯔꯦ ꯑꯉꯥꯎꯕꯤꯗꯒꯤ ꯍꯨꯠ ꯂꯩꯊꯕꯗ ꯑꯩ ꯂꯩꯔꯦ ꯅꯆꯥ ꯃꯌꯥꯝꯁꯤ ꯍꯨꯟꯗꯣꯛꯑꯝꯃꯒ ꯀꯗꯥꯏꯗ ꯁꯛꯍꯦꯟꯕꯤ ꯁꯥꯔꯒ ꯆꯠꯂꯨꯒꯦ ꯍꯥꯏꯔꯤꯅꯣ ꯑꯩꯁꯨ ꯅꯣꯡ ꯐꯥꯗꯣꯛꯇꯤ ꯊꯣꯡꯒꯥꯜ ꯐꯥꯎꯗꯤ ꯂꯥꯟꯊꯣꯛꯆꯒꯦꯗꯅ ꯊꯣꯡꯒꯥꯜ ꯐꯥꯎ ꯍꯦꯛ ꯂꯥꯟ ꯉꯝꯗꯦ ꯇꯧꯔꯤꯁꯤ ꯌꯨꯝꯁꯤꯗ ꯁꯨꯔꯨ ꯑꯗꯨꯒꯤ ꯃꯊꯛꯇ ꯏꯁꯧꯅ ꯑꯃꯨꯛ ꯇꯣꯏꯕ ꯅꯨꯃꯤꯠ ꯅꯤꯅꯤ ꯍꯨꯝꯅꯤ ꯁꯨꯔꯤ ꯊꯥꯕꯂꯩ ꯃꯅꯦꯝꯕꯣꯛꯀ ꯀꯧꯅꯗꯕ ꯃꯅꯦꯝꯕꯣꯛꯅꯁꯨ ꯀꯧꯔꯛꯇꯦ ꯃꯥꯅꯁꯨ ꯀꯧꯔꯨꯗꯦ ꯐꯅꯗꯨꯝ ꯐꯔꯦ ꯈꯜꯂꯛꯏ ꯀꯧꯅꯗ꯭ꯔꯕꯅꯤꯅ ꯏꯁꯧ ꯈꯔꯗꯤ ꯍꯟꯊꯔꯦꯗꯅ ꯑꯅꯤꯃꯛ इमुक्ता मुक्नरी कौनद्रसु यैदना ngangbudi tokte मचानुपागा वारी सारगा सारिबा वारीदुदी मी अतोपगी अदुबु यैरक्लिबा वादुदी थाबलei पान्नबा अदु पुम्नमक्ति नोंयाई खंगबा नत्ते मागिदी माई ममासी पुक्जल चावबा लाइनी खल्लिनी थाबलैना अहिबो सेल थोकपा याबा थबक अमत्तदि तौजनिंख्रेदा खुत्ता सेल अमदा पाइदना लेबसे युमदा लेबा मीने याम उसित्रे नोंयाईना नंगी करी वालिगे सेल थोकपा याबा थबक तौगे काय हारिदो करी वाट्रगे आइगे इनादा सना मचेत अमा फावग्यानद्रे फी फनेक अहनबा अमत्तसु सेत्रे करी वालिगे काइना अदुगी सुमतम लाखिनी रासीना इसासे
𝐒𝐭𝐬𝐚 ꯑꯃ ꯏꯊꯣꯛ ꯊꯣꯛꯇ꯭ꯔꯦ ꯃꯌꯦꯡꯒꯁꯤ ꯏꯇꯥ ꯇꯥꯔꯦ ꯍꯛꯆꯥꯡꯁꯤ ꯌꯦꯡꯕꯗ ꯇꯥꯏꯐꯦꯠ ꯇꯥꯔꯦ ꯅꯣꯡꯌꯥꯏꯅ ꯀꯩꯁꯨ ꯇꯧꯗꯦꯗ ꯏꯃꯥꯅ ꯍꯦꯟꯖꯤꯟꯅ ꯄꯪꯈꯟ ꯈꯟꯖꯤꯜꯂꯤ ꯊꯥꯕꯂꯩ ꯇꯞꯂꯞꯅ ꯁꯣꯜꯂꯤ ꯃꯃꯥꯁꯤꯅ ꯍꯥꯏꯔꯤꯁꯦ ꯉꯥ ꯊꯣꯡꯕ ꯆꯥꯅꯤꯡꯉꯦ ꯍꯥꯏꯁꯤ ꯈꯪꯗ꯭ꯔꯤꯁꯤ ꯌꯦꯡꯉꯨ ꯉꯥ ꯊꯣꯡꯕ ꯆꯥꯅꯤꯡꯉꯗꯤ ꯏꯕꯨꯡꯉꯣ ꯉꯥꯗꯨꯃ ꯂꯩꯔꯛꯎ ꯆꯥꯁꯦ ꯍꯥꯏꯗꯕ ꯁꯧꯒ꯭ꯔꯤ ꯊꯣꯡꯕ ꯆꯥꯅꯤꯡꯂꯒꯅ ꯁꯧꯒ꯭ꯔꯤ ꯃꯈꯣꯡꯁꯦ ꯅꯥꯄꯤ ꯉꯥꯛꯇ ꯍꯧꯔꯦ ꯍꯥꯏꯕꯒꯨꯝꯕ ꯑꯩ ꯑꯣꯏꯕꯒꯤ ꯈꯪꯂꯤꯕꯅꯤ ꯃꯆꯥꯅꯨꯄꯥꯁꯤꯗꯤ ꯈꯪꯕꯤꯕ ꯆꯥꯠꯅꯗꯦ ꯍꯥꯏꯔꯣꯏ ꯑꯩꯁꯨ ꯐꯠꯇꯕꯒꯤ ꯐꯠꯇꯕ ꯑꯗꯨꯝ ꯐꯠꯂꯔꯣꯏꯒꯦ ꯐꯔꯨꯗꯅ ꯀꯔꯤꯝ ꯀꯥꯟꯅꯕ ꯅꯠꯇꯦ ꯑꯩꯅ ꯁꯦꯜ ꯈꯔ ꯄꯥꯏꯔꯤꯉꯩꯗ ꯑꯍꯟꯅ ꯁꯦꯠꯄ ꯅꯨꯡꯉꯥꯏꯒꯗꯕ ꯐꯅꯦꯛ ꯑꯃ ꯂꯩꯔꯒ ꯄꯤꯕꯤꯔꯤ ꯑꯗꯨꯒꯗꯤ ꯅꯪꯅ ꯄꯤꯕ ꯐꯅꯦꯛ ꯆꯔꯥ ꯆꯔꯥꯕꯗꯣ ꯍꯥꯏꯅꯦ ꯑꯩꯅ ꯄꯤꯕ ꯄꯣꯠꯇꯤ ꯀꯌꯥ ꯁꯤꯡꯊꯥꯗꯦ ꯃꯤꯅ ꯄꯤꯔꯛꯄꯗꯤ ꯑꯃꯨꯛ ꯇꯣꯏꯕ ꯊꯥꯒꯠꯈꯤꯕꯁꯤꯅ ꯑꯩꯅ ꯊꯣꯡꯕ ꯏꯟꯁꯥꯡꯒꯗꯤ ꯅꯣꯡꯃꯇ ꯍꯥꯎꯋꯦ ꯍꯥꯏꯕꯤꯕ ꯆꯥꯠꯅꯗꯦ ꯃꯁꯥꯅ ꯊꯣꯡꯕꯗꯤ ꯍꯥꯎꯕ꯭ꯔꯥ ꯍꯥꯏꯁꯤꯅ ꯑꯃꯨꯛ ꯇꯣꯏꯕ ꯍꯥꯎꯁꯨ ꯍꯥꯎꯗꯅ ꯅꯣꯡꯌꯥꯏꯅ ꯀꯔꯤꯅꯣ ꯆꯥꯛ ꯊꯣꯡꯂꯨꯅꯤ ꯆꯪꯈ꯭ꯔꯒ ꯃꯨꯔꯨꯝ ꯁꯣꯟ ꯂꯩꯔꯝꯃꯤꯗꯨꯅ ꯈꯪꯉꯤꯅꯦ ꯀꯔꯤ ꯏꯟꯁꯥꯡ ꯊꯣꯡꯒꯗꯧꯔꯤꯕꯅꯣ ꯅꯣꯏ ꯏꯃꯥꯅ ꯉꯥ ꯆꯥꯅꯤꯡꯉꯦ ꯍꯥꯏꯗꯥꯏ ꯉꯥ ꯂꯩꯔꯨꯗꯣꯏ ꯅꯠꯇ꯭ꯔꯣ ꯀꯔꯝ ꯀꯥꯟꯗ ꯍꯥꯏꯔꯤꯕ ꯑꯩꯉꯣꯟꯗꯗꯤ ꯍꯥꯏꯗꯦꯅ ꯏꯁꯥꯁꯤ ꯏ ꯊꯥꯡꯗ꯭ꯔꯦ ꯀꯨꯆꯨ-ꯀꯨꯃꯦꯟ ꯇꯥꯏꯐꯦꯠ ꯇꯥꯔꯦ ꯍꯥꯏꯔꯤꯗꯣ ꯉꯥ ꯆꯥꯅꯤꯡꯉꯦ ꯍꯥꯏꯔꯤꯅꯦ ꯑꯗꯨꯐꯥꯎ ꯈꯪꯗꯕ꯭ꯔꯥ ꯑꯩꯈꯣꯏ ꯃꯥꯁꯤ ꯅꯪꯅ ꯍꯦꯟꯅ ꯈꯪꯉꯤꯅ ꯏꯃꯥꯅ ꯆꯥꯅꯤꯡꯉꯦ ꯍꯥꯏꯔꯗꯤ ꯑꯩ ꯑꯃꯨꯛꯇ ꯂꯩꯕꯤꯔꯨꯈꯤꯒꯦ ꯅꯠꯇ꯭ꯔꯗꯤ ꯋꯥꯔꯧꯔꯅꯤ ꯂꯩꯕꯤꯌꯨ ꯂꯨꯅ ꯇꯧꯕꯤꯌꯨ ꯏꯃꯥꯗ ꯅꯠꯇꯦꯗ ꯑꯉꯥꯡꯁꯤꯡꯁꯨ ꯆꯥꯖꯅꯤꯗꯅ ꯆꯠꯂꯣ ꯊꯦꯡꯈ꯭ꯔꯅꯤ ꯑꯩ ꯃꯔꯣꯏ ꯃꯄꯥꯡ ꯁꯦꯝꯂꯝꯃꯒꯦ ꯑꯁꯨꯝꯅ ꯅꯨꯃꯤꯠꯇꯨꯃ ꯍꯧꯈ꯭ꯔꯦ ꯅꯣꯡꯃꯒꯤ ꯅꯨꯃꯤꯠ ꯑꯃ ꯂꯣꯏꯁꯤꯟꯕ ꯍꯥꯏꯕꯁꯤ ꯊꯥꯕꯂꯩꯗꯤ ꯑꯋꯥꯕꯒꯤ ꯃꯁꯛꯅꯤ ꯅꯣꯡ ꯅꯤꯅꯤ ꯂꯩꯔꯒ ꯊꯥꯕꯂꯩ ꯃꯄꯥꯗꯣ ꯆꯦꯡ ꯕꯣꯔꯥ ꯑꯃ ꯄꯨꯔꯒ ꯏꯟꯁꯥꯡ ꯅꯥꯄꯤ ꯃꯌꯥꯝ ꯑꯃ ꯄꯨꯔꯒ ꯂꯥꯛꯏ ꯅꯣꯡꯌꯥꯏꯅ ꯕꯥꯖꯤ ꯂꯥꯛꯑꯦ ꯑꯉꯥꯡꯁꯥ ꯄꯨꯄꯨ ꯂꯥꯛꯑꯦ ꯆꯧꯕꯜꯅ ꯏꯁꯨꯁꯤꯡꯁꯦ ꯀꯔꯤ ꯆꯥꯔꯝꯒꯗꯒꯦ ꯈꯟꯕꯗ ꯂꯩ ꯌꯥꯗꯗꯅ ꯅꯣꯡꯉꯥꯟꯕꯒ ꯍꯦꯛꯇ ꯆꯦꯜꯂꯛꯑꯕꯅꯤ ꯂꯥꯛꯇꯕꯁꯨ ꯀꯨꯏꯔꯦ ꯍꯥꯏꯅ ꯊꯥꯕꯂꯩꯅ ꯕꯥꯕꯥ ꯅꯍꯥꯟ ꯂꯥꯛꯑꯝꯕꯗꯨꯕꯨ ꯅꯨꯃꯤꯠ 10ꯅꯤ ꯐꯥꯔꯕ꯭ꯔꯣ ꯑꯩꯅ ꯂꯥꯛꯑꯝꯕꯗꯨ ꯀꯨꯏꯔꯦ ꯀꯩꯅꯣ ꯅꯨꯃꯤꯠ 6ꯅꯤ ꯁꯨꯔꯦ ꯅꯣꯏ ꯏꯃꯥꯗꯤ ꯑꯉꯥꯡꯁꯤꯗ ꯉꯥꯡꯕ ꯈꯔ ꯐꯔꯕ꯭ꯔꯥ ꯅꯣꯡꯌꯥꯏ ꯂꯩꯇꯕ ꯇꯥꯟꯖꯥ ꯌꯦꯡꯂꯒ ꯆꯧꯕꯜꯅ ꯍꯪꯂꯛꯄꯅꯤ ꯊꯥꯕꯂꯩꯅ ꯀꯗꯥꯏꯗꯒꯤ ꯐꯕꯅꯣꯗ ꯑꯩꯈꯣꯏ ꯂꯩꯇꯕꯗꯣ ꯌꯥꯝ ꯅꯨꯡꯉꯥꯏ ꯍꯥꯏ ꯊꯕꯛ ꯏꯪꯈꯥꯡꯒ ꯁꯤꯠ ꯅꯥꯟꯅ ꯇꯧ ꯂꯩꯔꯝꯃꯤ ꯅꯪ ꯂꯩꯔꯗꯤ ꯈꯣꯡ ꯅꯥꯔꯦꯅ ꯈꯨꯠ ꯅꯥꯔꯤꯒ ꯌꯥꯝ ꯇꯧꯗꯥꯏ ꯐꯃꯨꯡꯗ ꯑꯗꯨꯝ ꯅꯣꯡꯉꯥꯟꯕꯗꯒꯤ ꯐꯝ ꯂꯩꯔꯒ ꯍꯧꯖꯤꯛꯇꯤ ꯐꯔꯖꯥꯠꯂꯥ ꯐꯔ ꯃꯥꯜꯂꯦ ꯀꯔꯤꯝꯇ ꯍꯥꯏꯗ꯭ꯔꯦ ꯄꯥꯕꯁꯦ ꯃꯤꯒꯤ ꯃꯤꯋꯥ ꯉꯥꯡꯂꯨꯒꯦ ꯍꯥꯏꯅ ꯉꯟꯇꯥ ꯂꯥꯛꯄ ꯃꯥꯜꯂꯦ ꯅꯍꯥꯟꯒꯤ ꯃꯑꯣꯡꯗꯨꯗ ꯑꯉꯥꯡꯁꯦ ꯐꯨꯕꯤꯔꯝꯒꯗ꯭ꯔꯥ ꯍꯥꯏꯅ ꯌꯨꯝꯗ ꯂꯩ ꯌꯥꯗ꯭ꯔꯕ ꯑꯩꯗꯤ ꯅꯃꯥꯗꯨꯅ ꯈꯔ ꯒ꯭ꯌꯥꯟ ꯇꯥꯕ ꯑꯣꯏꯔꯗꯤ ꯐꯗꯧꯕ ꯑꯩꯅ ꯅꯨꯄꯥꯁꯨ ꯑꯃꯨꯛ ꯁꯥ ꯅꯨꯄꯤ ꯑꯃꯨꯛ ꯁꯥ ꯇꯧ ꯂꯩꯔꯦꯗꯅ ꯍꯣꯏ ꯄꯥꯕꯗꯤ ꯑꯩꯈꯣꯏ ꯇꯣꯝꯕꯤꯒꯤ ꯑꯉꯥꯡ ꯎꯅꯕꯗꯨꯁꯨ ꯄꯥꯕ ꯑꯣꯏꯅ ꯆꯠꯇꯥꯏ ꯏꯃꯥꯅ ꯃꯤ ꯃꯥꯏꯅ ꯒ꯭ꯌꯥꯟ ꯇꯥꯕ ꯅꯠꯇꯕꯅꯤꯅ ꯃꯣꯏ ꯃꯅꯦꯝꯕꯣꯛꯇꯨꯅ ꯒ꯭ꯌꯥꯟ ꯇꯥꯕ ꯑꯃ ꯑꯣꯏꯔꯝꯕꯒꯤ ꯐꯕꯅꯤ ꯑꯩꯈꯣꯏ ꯁꯤꯒꯨꯝꯕ ꯑꯃ ꯑꯣꯏꯔꯝꯃꯗꯤ ꯌꯩꯗꯅ ꯉꯥꯡꯗꯣꯔꯤꯕꯅꯤ ꯅꯪꯒꯤ ꯈꯟꯕꯗ ꯏꯄꯥꯗꯤ ꯑꯍꯤꯡꯒ ꯇꯨꯝꯕ ꯌꯥꯗ꯭ꯔꯦ ꯌꯨꯝꯗ ꯐꯪꯉꯤ ꯑꯋꯥ ꯑꯅꯥ ꯃꯌꯥꯝ ꯄꯨꯗꯅ ꯅꯨꯡꯉꯥꯏꯕ ꯑꯃꯠꯇ ꯐꯪꯖꯈꯤꯗ꯭ꯔꯦ ꯑꯗꯨꯒ ꯅꯨꯄꯥ ꯃꯌꯨꯝꯗꯁꯨ ꯑꯃꯨꯛ ꯅꯨꯡꯉꯥꯏꯇ꯭ꯔꯕ ꯏꯆꯥꯒꯤ ꯃꯔꯥꯏꯕꯛꯁꯤꯗꯤꯕꯀꯣ ꯈꯪꯗꯦ ꯄꯥꯕ ꯑꯩꯁꯨ ꯑꯩꯈꯣꯏ ꯇꯣꯝꯕꯤ ꯍꯣꯏꯅ ꯄꯤꯛꯂꯤꯉꯩꯗꯒꯤ ꯑꯗꯨꯝ ꯅꯨꯡꯉꯥꯏꯔꯒ ꯂꯥꯛꯏ ꯍꯧꯖꯤꯛꯁꯨ ꯑꯗꯨꯝ ꯅꯨꯡꯉꯥꯏꯔꯤ ꯏꯃꯨꯡ ꯑꯃꯠꯇꯗ ꯂꯩꯃꯤꯟꯅꯔꯁꯨ ꯃꯥꯗꯤ ꯌꯨꯝꯒꯤ ꯑꯋꯥꯕ ꯍꯦꯛ ꯌꯥꯎꯗꯦ ꯅꯨꯡꯉꯥꯏꯅ ꯑꯗꯨꯝ ꯂꯩ ꯈꯪꯗꯦ ꯏꯕꯦꯝ ꯅꯪꯒꯤ ꯅꯔꯥꯏꯕꯛꯁꯤ ꯏꯆꯥ ꯐꯠꯇꯕ ꯆꯥꯎꯕ ꯉꯥꯏꯕ ꯑꯍꯟ ꯐꯠꯇꯕ ꯁꯤꯕ ꯉꯥꯏꯕ ꯍꯥꯏꯗꯨꯅꯤ ꯎꯄꯥꯏ ꯂꯩꯇꯦ ꯀꯗꯥꯏ ꯆꯠꯈ꯭ꯔꯦ ꯍꯧꯖꯤꯛꯇꯤ ꯍꯧꯒꯠꯇ꯭ꯔꯤ ꯍꯧꯒꯠꯇꯧ ꯃꯇꯝ ꯋꯥꯠꯂꯤ ꯀꯔꯤꯅꯣꯅꯦ ꯍꯥꯏꯁꯤꯕꯣ ꯑꯩ ꯐꯥꯎꯁꯤ ꯌꯧꯔꯦ ꯑꯗꯨꯒ ꯅꯨꯡꯇꯤꯒꯤ ꯑꯗꯨꯝ ꯊꯦꯡꯅ ꯍꯧꯒꯠꯂꯤ ꯍꯪꯂꯨꯔꯒ ꯉꯔꯥꯡ ꯑꯍꯤꯡ ꯇꯨꯝ ꯌꯥꯗꯗꯅ ꯇꯨꯝꯗ꯭ꯔꯦ ꯍꯦꯛꯇ ꯍꯥꯏꯔꯛꯀꯅꯤ ꯑꯗꯨꯅ ꯀꯩꯝ ꯍꯥꯏꯖꯗ꯭ꯔꯦ ꯐꯅꯗꯨꯝ ꯐꯔꯦ ꯑꯗꯨꯗꯤ ꯑꯩ ꯆꯠꯍꯧꯔꯒꯦ ꯑꯉꯥꯡꯁꯤꯡꯁꯦ ꯎꯅꯤꯡꯃꯟꯈ꯭ꯔꯗꯅ ꯂꯥꯛꯄꯅꯤ ꯄꯨꯄꯨ ꯆꯠꯂꯒꯦꯀꯣ ꯅꯣꯡꯌꯥꯏꯅ ꯕꯖꯦ ꯆꯠꯂꯒꯦ ꯍꯥꯏꯔꯤꯔꯣ ꯆꯥꯛꯀ ꯆꯥꯔꯒ ꯏꯪꯅ ꯇꯞꯅ ꯆꯠꯂꯨꯗꯅ ꯌꯥꯔꯦ ꯏꯕꯨꯡꯉꯣ ꯑꯩ ꯊꯦꯡꯉꯦ ꯂꯩꯍꯧꯔꯦ ꯕꯥꯖꯤ ꯅꯣꯡꯌꯥꯏꯅ ꯅꯪꯗꯤ ꯏꯃꯥꯗ ꯆꯥꯛ ꯃꯌꯥꯝ ꯍꯥꯞꯆꯤꯟꯗꯅ ꯏꯃꯥꯁꯤ ꯅꯥꯔꯦ ꯍꯥꯏꯅꯦ ꯀꯩꯅꯣ ꯅꯣꯡꯉꯥꯟꯕꯒ ꯍꯧꯔꯛꯏꯁꯤꯅ ꯑꯗꯣ ꯆꯥꯗ꯭ꯔꯤꯀꯥꯟꯗ ꯌꯥꯝꯃꯜꯂꯤ ꯈꯔ ꯂꯧꯊꯣꯛꯑꯣ ꯍꯥꯏꯕꯗꯤ ꯀꯩꯗꯧꯕ ꯉꯥ ꯍꯥꯞꯄꯗꯨꯁꯨ ꯃꯃꯩ ꯉꯥꯛꯇ ꯍꯥꯞꯄ ꯃꯥꯜꯂꯤ ꯏꯃꯥꯗꯤ ꯉꯥ ꯃꯃꯩ ꯆꯥꯅꯤꯡꯗꯦ ꯍꯥꯏꯕꯅꯤ ꯅꯍꯥꯟꯋꯥꯏꯗꯤ ꯑꯩꯗꯤ ꯉꯥ ꯃꯀꯨꯛ ꯆꯥꯗꯣꯏ ꯁꯔꯨꯛ ꯃꯃꯩ ꯑꯣꯏꯅ ꯆꯥꯖꯒꯦ ꯍꯥꯏꯈꯤꯕꯗꯥꯏ ꯃꯌꯥꯏꯗꯨꯗꯤ ꯅꯍꯥꯟꯅ ꯆꯥꯊꯣꯛꯈ꯭ꯔꯦ ꯔꯥꯁꯤꯅ ꯀꯗꯥꯏꯗ ꯍꯥꯏꯔꯤꯕ ꯑꯩꯅ ꯀꯌꯥꯗ ꯃꯆꯤꯟ ꯊꯤꯈ꯭ꯔꯕꯅ ꯌꯦꯡꯉꯨꯅꯦꯁꯦ ꯊꯥꯕꯂꯩꯅ ꯍꯥꯏꯈ꯭ꯔꯦꯗꯨꯗꯤ ꯏꯃꯥꯅ ꯑꯕꯦꯁꯨ ꯈꯪꯍꯧꯕꯅꯤ ꯏꯃꯥꯅ ꯍꯥꯏꯈꯤꯕꯗꯣ ꯍꯩ ꯂꯥꯏꯔꯤꯛ ꯍꯩꯔꯒ ꯂꯥꯏꯁꯨ ꯈꯪꯗꯕꯤ ꯃꯁꯤ ꯌꯥꯝ ꯐꯠꯇꯕꯤꯅꯤꯁꯦ ꯍꯣ ꯑꯩꯕꯨꯗꯤ ꯂꯥꯏꯔꯤꯛ ꯍꯩꯔꯤ ꯏꯃꯥꯗꯤ ꯂꯥꯏꯔꯤꯛꯁꯨ ꯍꯩꯇꯕ ꯂꯥꯏꯁꯨꯁꯨ ꯈꯪꯗꯕꯗꯣ
ꯀꯗꯥꯏꯗꯒꯤ ꯋꯥꯅꯣ ꯄꯨꯊꯣꯛꯇꯅ ꯉꯥꯡꯂꯛꯏ ꯃꯌꯥꯝꯁꯤꯅ? ꯅꯆꯥ ꯑꯄꯤꯛꯄꯁꯤ ꯐꯥꯎ ꯋꯥꯔꯛꯄ ꯉꯝꯗꯕꯤ? ꯑꯩꯒꯤ ꯏꯆꯥꯗꯤ ꯃꯃꯥ ꯑꯩꯅ ꯑꯗꯨꯝ ꯋꯥꯔꯛꯆꯒꯦ. ꯏꯃꯥꯒꯤ ꯅꯆꯥꯁꯤꯡꯗꯣ ꯍꯥꯟꯅ ꯑꯃꯨꯛꯇ ꯋꯥꯔꯛꯄꯤꯌꯨ. ꯃꯤꯒꯤ ꯁꯨꯃꯥꯡ ꯁꯤꯠꯇ꯭ꯔꯤꯉꯩꯗ ꯏꯁꯥꯒꯤ ꯁꯨꯃꯥꯡ ꯍꯥꯟꯅ ꯑꯃꯨꯛꯇ ꯁꯤꯠꯄꯤꯌꯣ. ꯑꯩ ꯆꯪꯂꯤ. ꯅꯣꯡꯉꯥꯟꯕꯒꯤ ꯊꯕꯛ ꯌꯥꯝ ꯆꯤꯜꯂꯤ. ꯀꯌꯥꯗ ꯀꯟꯈ꯭ꯔꯕ ꯆꯤꯟꯅ ꯌꯦꯡꯉꯨꯅꯦ ꯁꯤꯕꯨ. ꯀꯔꯤ ꯅꯣꯡꯌꯥꯏ, ꯅꯪꯅ ꯇꯨꯃꯤꯟ ꯇꯥ ꯂꯩꯔꯤꯗꯨꯅ ꯀꯔꯤꯒꯤꯅꯣ? ꯈꯪꯗ꯭ꯔꯦ ꯏꯃꯥ, ꯅꯨꯄꯤꯅ ꯃꯔꯣꯜ ꯑꯃ ꯆꯤꯟ ꯀꯟꯕꯅꯤ, ꯏꯃꯥꯅ ꯃꯔꯣꯜ ꯑꯃ ꯃꯤꯒꯤ ꯈꯣꯏꯗꯧ ꯁꯤꯠꯄ ꯋꯥ ꯉꯥꯛꯇ ꯍꯦꯛ ꯉꯥꯡꯂꯗꯅ. ꯑꯩꯗ ꯇꯣꯉꯥꯟꯅ ꯂꯩꯖꯈ꯭ꯔꯒꯦ ꯍꯥꯏꯗ꯭ꯔꯣ ꯑꯩꯅ? ꯅꯆꯥ ꯌꯨꯉꯥꯎꯕꯗꯨꯒꯤ ꯃꯅꯥꯛꯇ ꯂꯩꯔꯨꯒꯦ ꯍꯥꯏꯔꯤꯕ꯭ꯔꯣ? ꯁꯤꯗ ꯅꯁꯨꯁꯤꯡꯒ ꯍꯔꯥꯎ ꯂꯩꯌꯨꯕ ꯌꯥꯗꯦꯅꯦ. ꯏꯊꯟꯇ ꯋꯥꯏ ꯁꯪꯅ ꯂꯩꯕ ꯄꯥꯝꯃꯦ ꯑꯩꯗꯤ. ꯅꯥꯞ ꯆꯥꯗꯕ ꯋꯥꯗꯣ ꯉꯥꯡꯂꯅꯨꯏꯕ, ꯁꯤꯗ ꯑꯗꯨꯝ ꯂꯩꯌꯨ. ꯑꯁꯨꯝꯅ ꯈꯔ ꯈꯠꯅ ꯈꯔ ꯆꯩꯅ ꯑꯗꯨꯝ ꯂꯩꯔꯝꯃꯤ. ꯊꯥꯕꯜꯂꯩ ꯃꯆꯥꯁꯤꯡ ꯆꯥꯎꯔꯛꯄ ꯉꯥꯏꯔꯤ. ꯃꯅꯦꯝꯕꯣꯛꯇꯨꯗꯤ ꯍꯥꯟꯅꯗꯒꯤ ꯍꯧꯅ ꯏꯁꯧꯒ ꯑꯗꯨꯝ ꯂꯥꯡꯉ ꯂꯥꯛꯄꯅꯤ. ꯃꯁꯥꯅꯒ ꯁꯣꯟꯖꯤꯜꯂꯛꯄꯅꯤ. ꯏꯃꯨꯡꯗꯣ ꯁꯥꯟꯇꯤ ꯁꯨꯡꯂꯩ ꯂꯩꯇ꯭ꯔꯤ. ꯊꯥꯕꯜꯂꯩꯅ ꯈꯨꯝꯂꯔꯣꯏꯒꯦ, ꯃꯊꯟꯇ ꯄꯪꯉꯥꯡ ꯉꯥꯡꯖꯔꯁꯅꯨ, ꯋꯥꯔꯒ ꯃꯔꯥꯏꯅ ꯇꯣꯛꯆꯔꯅꯤ ꯈꯜꯂꯤ. ꯊꯥꯕꯜꯂꯩꯅ, ꯑꯕꯨꯡꯉꯣ, ꯑꯕꯦꯝꯃ, ꯊꯥꯕꯨꯡꯇꯣꯟꯁꯤꯗ ꯂꯩꯔꯦ, ꯌꯦꯡꯉꯨ ꯂꯥꯛꯑꯣ. ꯃꯆꯥ ꯃꯌꯥꯝꯒ ꯃꯦꯔꯥꯒꯤ ꯄꯨꯔꯅꯤꯃꯥꯒꯤ ꯊꯥꯕꯜꯗꯣ ꯌꯦꯡꯃꯤꯟꯅꯔꯝꯃꯤ. ꯊꯥꯕꯜꯂꯩ ꯃꯆꯥꯁꯤꯡꯒ ꯅꯣꯛꯈꯦꯗꯅ ꯃꯆꯥꯒꯤ ꯃꯇꯧ ꯌꯦꯡꯂꯒ ꯑꯋꯥꯕ ꯀꯌꯥ ꯀꯥꯎꯊꯣꯛꯇꯨꯅ ꯅꯨꯡꯉꯥꯏꯅ ꯂꯩꯅꯕ ꯍꯣꯠꯅꯈ꯭ꯔꯦ꯫